ꯁꯤꯁꯇꯦꯝꯁꯦ ꯈꯔ ꯁꯦꯝꯗꯣꯛꯄ ꯃꯊꯧ ꯇꯥꯏ꯫ ꯐꯣꯇꯣꯒꯤꯗꯃꯛꯇ, ꯖꯁ ꯐꯣꯔ ꯐꯣꯇꯣꯒꯤꯗꯃꯛꯇ ꯎ ꯊꯥꯕ ꯑꯃ ꯀꯥꯞꯄꯒ ꯃꯌꯥꯝ ꯄꯨꯝꯅꯃꯛ ꯊꯥꯕ ꯃꯥꯜꯂꯒ ꯆꯠꯈꯤꯕꯁꯦ ꯑꯩ ꯌꯥꯝ ꯄꯦꯟꯖꯗꯦ꯫ ꯏꯆꯥꯒꯤ ꯃꯤꯡꯗ, ꯏꯄꯥꯒꯤ ꯃꯤꯡꯗ, ꯁꯥꯇ꯭ꯔ ꯁꯥꯇ꯭ꯔꯤꯁꯤꯡꯅ ꯃꯣꯏ ꯃꯣꯏ ꯅꯨꯡꯁꯤꯅꯕ ꯅꯨꯄꯥꯒꯤ ꯃꯤꯡꯗ ꯎ ꯆꯥꯔꯥ ꯑꯃ ꯊꯥꯕ, ꯅꯨꯄꯤ ꯃꯆꯥꯁꯤꯡꯅ ꯅꯨꯄꯥ ꯃꯆꯥꯁꯤꯡꯒꯤ ꯃꯤꯡꯗ ꯊꯥꯕ, ꯅꯨꯄꯥ ꯃꯆꯥꯁꯤꯡꯅ ꯃꯥꯏ ꯃꯥꯏ ꯅꯨꯡꯁꯤꯕ ꯅꯨꯄꯤꯒꯤ ꯃꯤꯡꯗ ꯎ ꯑꯃ ꯊꯥꯕꯤꯕ, ꯑꯩꯅ ꯑꯩꯒꯤ ꯅꯨꯡꯁꯤꯕꯤ ꯑꯩꯒꯤ ꯅꯨꯄꯤꯒꯤ ꯃꯤꯡꯗ ꯎ ꯑꯃ ꯊꯥꯕꯤꯕ꯫ ꯑꯗꯨ ꯑꯣꯏꯔꯒꯗꯤ ꯑꯩꯈꯣꯏ, ꯑꯩꯒꯤ ꯍꯤꯡꯒꯣꯜ, ꯑꯩꯒꯤ ꯑꯀꯣꯏꯕ, ꯑꯩꯈꯣꯏ ꯂꯩꯀꯥꯏꯁꯤ ꯎꯅ ꯄꯨꯝꯊ ꯊꯝꯒꯅꯤꯅ꯫ ꯁꯥꯇ꯭ꯔꯁꯤꯡꯗ ꯑꯦꯁꯥꯏꯟꯃꯦꯟ ꯄꯤꯕꯗ ꯄꯣꯂꯥꯡ ꯁꯥꯔꯣ, ꯊꯨꯝꯃꯣꯛ ꯁꯥꯔꯣ ꯑꯗꯨ ꯍꯥꯏꯔꯨꯕꯗ ꯅꯣꯏ ꯎ ꯆꯥꯔꯥ ꯑꯃ ꯄꯨꯔꯒ ꯊꯥꯒꯗꯕꯅꯤ ꯀꯦꯝꯄꯁꯇ, ꯁ꯭ꯀꯨꯜ ꯀꯦꯝꯄꯁꯇ, ꯀꯣꯂꯦꯖꯀꯤ ꯀꯦꯝꯄꯁꯇ, ꯃꯗꯨ ꯑꯦꯁꯥꯏꯟꯃꯦꯟ ꯑꯣꯏꯍꯜꯂꯒꯗꯤ ꯎꯅ ꯄꯨꯝꯊ ꯊꯜꯂꯒꯅꯤ꯫ ꯉꯁꯤꯒꯤ ꯑꯩꯈꯣꯏꯅ ꯋꯥꯔꯜ ꯑꯦꯟꯚꯥꯏꯔꯟꯃꯦꯟ ꯗꯦ ꯄꯥꯡꯊꯣꯛꯂꯤꯕ ꯑꯁꯤ ꯇꯁꯦꯡꯅ ꯀꯔꯤꯒꯤꯗꯃꯛꯇ ꯑꯩꯈꯣꯏꯅ ꯃꯥꯂꯦꯝꯗ ꯍꯣꯡꯂꯛꯂꯤꯕ ꯑꯏꯪ ꯑꯁꯥꯒꯤ ꯈꯜ ꯀꯥꯏꯔꯛꯂꯤꯕ ꯃꯌꯥꯝ, ꯈꯪꯍꯧꯗꯅ ꯀ꯭ꯂꯥꯁꯇ ꯊꯣꯛꯂꯤꯕ, ꯈꯪꯍꯧꯗꯅ ꯈꯪꯁꯥ ꯁꯥꯔꯤꯕ, ꯑꯗꯨꯒ ꯀꯩꯁꯨ ꯅꯠꯇꯕꯗ ꯈꯪꯏꯪ ꯏꯪꯂꯤꯕ, ꯅꯣꯡ ꯍꯦꯛꯇ ꯄꯪꯆꯨꯗ ꯆꯨꯔꯛꯂꯤꯕ ꯄꯨꯝꯅꯃꯛ ꯑꯁꯤ ꯈꯜ ꯀꯥꯏꯔꯛꯄ ꯃꯌꯥꯝꯁꯦ, ꯃꯁꯤꯗꯒꯤꯁꯨ ꯀꯔꯤꯒꯨꯝꯕ ꯈꯔ ꯀꯔꯤ ꯇꯧꯕꯒꯤ ꯊꯣꯔꯛꯂꯤꯕꯅꯣ ꯍꯥꯏꯕ ꯑꯁꯤ ꯈꯪꯅꯅꯕꯒꯤꯗꯃꯛꯇ ꯋꯥꯔꯜ ꯑꯦꯟꯚꯥꯏꯔꯟꯃꯦꯟ ꯗꯦ ꯑꯁꯤ ꯄꯥꯡꯊꯣꯛꯂꯤꯕꯅꯤ꯫ ꯍꯟꯗꯛ ꯆꯍꯤꯒꯤ ꯑꯣꯏꯅ ꯋꯥꯔꯜ ꯑꯦꯟꯚꯥꯏꯔꯟꯃꯦꯟ ꯗꯦ ꯄꯥꯡꯊꯣꯛꯄꯒꯤ ꯃꯔꯨꯑꯣꯏꯕ ꯊꯤꯝ ꯍꯥꯏꯇꯥꯔꯦ, UN, United ꯅꯦꯁꯟꯁꯅ ꯆꯍꯤ ꯈꯨꯗꯤꯡꯒꯤ 1973ꯗꯒꯤ ꯄꯥꯡꯊꯣꯛꯄ ꯍꯧꯔꯛꯄꯁꯤꯅ ꯆꯍꯤ ꯈꯨꯗꯤꯡꯒꯤ ꯊꯤꯝ ꯑꯃꯃꯝ ꯊꯝꯃꯤ꯫ ꯍꯟꯗꯛ ꯆꯍꯤꯒꯤ ꯑꯣꯏꯅ ꯑꯦꯟꯗꯤꯡ ꯄ꯭ꯂꯥꯁꯇꯤꯛ ꯄꯣꯂꯨꯁꯟ ꯒ꯭ꯂꯣꯕꯦꯂꯤ, ꯃꯥꯂꯦꯝ ꯄꯨꯝꯕꯒꯤ ꯑꯣꯏꯅ ꯄ꯭ꯂꯥꯁꯇꯤꯛ ꯄꯣꯂꯨꯁꯟ ꯊꯤꯡꯕ ꯍꯥꯏꯕꯅꯤ꯫ ꯄ꯭ꯂꯥꯁꯇꯤꯛ ꯄꯣꯂꯨꯁꯟꯁꯤ ꯃꯔꯨꯑꯣꯏꯅ ꯑꯩꯈꯣꯏꯅ ꯍꯟꯗꯛꯀꯤ ꯆꯍꯤꯒꯤ ꯊꯤꯝ ꯑꯣꯏꯅ ꯊꯝꯂꯤꯕꯁꯤꯒꯤ ꯃꯔꯨꯑꯣꯏꯕ ꯄꯥꯟꯗꯝꯗꯤ, ꯄ꯭ꯂꯥꯁꯇꯤꯛ ꯍꯥꯏꯔꯤꯕ ꯄꯣꯠ ꯑꯁꯤ ꯑꯩꯈꯣꯏ ꯄꯨꯝꯅꯃꯛꯀꯤ ꯄꯨꯟꯁꯤꯗ, ꯃꯤꯑꯣꯏꯕꯒꯤ ꯄꯨꯟꯁꯤꯗ ꯆꯪꯗꯕ ꯌꯥꯗꯕ ꯄꯣꯠꯁꯛ ꯑꯃꯗꯤ ꯑꯣꯏꯕ꯫ ꯑꯩꯈꯣꯏ ꯈꯨꯗꯤꯡꯃꯛ, ꯑꯩꯒꯤ ꯏꯁꯥꯗ ꯍꯧꯖꯤꯛ ꯄ꯭ꯂꯥꯁꯇꯤꯛꯀꯤ ꯄꯣꯠ ꯃꯌꯥꯝ ꯑꯃ ꯌꯥꯎꯔꯤ꯫ ꯑꯩꯒꯤ ꯆꯥꯛꯈꯨꯝꯗ, ꯑꯩꯒꯤ ꯏꯃꯨꯡ ꯃꯅꯨꯡꯗ, ꯑꯩꯒꯤ ꯍꯦꯛ ꯏꯃꯨꯡꯗꯒꯤ ꯍꯧꯔꯒ ꯊꯣꯛꯂꯛꯄꯗ ꯑꯩ ꯏꯁꯥꯒꯤ ꯄ꯭ꯂꯥꯁꯇꯤꯛ ꯌꯥꯎꯗ꯭ꯔꯗꯤ ꯍꯤꯡꯕ ꯌꯥꯗꯕ, ꯄ꯭ꯂꯥꯁꯇꯤꯛꯇ ꯗꯤꯄꯦꯟ ꯇꯧꯗꯅ ꯇꯧꯔꯦ ꯑꯩꯈꯣꯏ ꯃꯌꯥꯝꯁꯦ꯫ ꯀꯔꯤꯒꯨꯝꯕꯁꯨ ꯄ꯭ꯂꯥꯁꯇꯤꯛ ꯍꯥꯏꯔꯤꯕ ꯄꯣꯠ ꯑꯁꯤꯗꯤ ꯇꯨꯝꯕꯗ ꯌꯥꯝꯅ ꯋꯥꯕ, ꯕꯥꯏꯑꯣꯗꯤꯒ꯭ꯔꯦꯗꯦꯕꯜ ꯑꯣꯏꯗꯕ, ꯌꯥꯝꯅ ꯇꯣꯛꯁꯤꯛ ꯑꯣꯏꯕ ꯄꯣꯠ ꯑꯃ ꯑꯣꯏ ꯂꯩꯔꯝꯃꯦ ꯑꯩꯈꯣꯏꯅ ꯈꯪꯗꯕ꯫ ꯑꯩꯈꯣꯏꯅ ꯍꯧꯖꯤꯛ ꯁꯤꯖꯤꯟꯅꯔꯤꯕ ꯄ꯭ꯂꯥꯁꯇꯤꯛ ꯕꯣꯇꯜꯁꯦ, ꯃꯁꯤ ꯑꯈꯪ ꯑꯍꯩꯁꯤꯡꯅ ꯍꯥꯏꯕꯗ, ꯑꯩꯅ ꯍꯥꯏꯕ ꯅꯠꯇꯦꯀꯣ, ꯃꯁꯤ ꯇꯨꯝꯅꯕ ꯍꯣꯠꯅꯕꯗ 450 ꯌꯔꯁ ꯆꯪꯉꯦ ꯍꯥꯏ꯫ ꯆꯍꯤ 450꯫ ꯑꯗꯨ ꯑꯣꯏꯇꯥꯔꯗꯤ ꯃꯥꯅ ꯇꯨꯝꯗꯕꯤꯗ ꯉꯁꯤ ꯑꯩꯈꯣꯏꯅ ꯁꯤꯖꯤꯟꯅꯔꯤꯕ ꯏꯝꯐꯥꯜ ꯍꯦꯛꯇ ꯌꯥꯝ ꯀꯦꯖꯨꯋꯦꯜꯂꯤ ꯍꯦꯛꯇ ꯈꯣꯡꯕꯥꯡ ꯂꯨꯄꯥꯒ ꯍꯨꯟꯗꯣꯛꯂꯤꯕ, ꯂꯥꯏꯔꯤꯛ ꯍꯨꯟꯗꯣꯛꯂꯤꯕ ꯃꯌꯥꯝꯁꯦ ꯇꯨꯝꯕ ꯅꯥꯏꯗꯕꯤꯗ ꯆꯍꯤ 445, ꯆꯍꯤ 450ꯗꯤ ꯂꯩꯗꯣꯔꯤꯕ꯫ ꯍꯥꯏꯔꯤꯕ ꯍꯨꯟꯗꯣꯛꯂꯤꯕ ꯃꯌꯥꯝꯁꯦ ꯃꯁꯤꯅ ꯈꯖꯤꯛ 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 ꯇꯨꯡꯁꯤꯜꯂꯛꯄ, ꯃꯗꯨ ꯐꯠꯇꯕ ꯃꯌꯥꯝꯗꯨꯅ ꯑꯩꯈꯣꯏꯒꯤ ꯆꯥꯕ ꯊꯛꯄꯗ ꯌꯥꯎꯁꯤꯜꯂꯛꯄ, ꯏꯁꯤꯡꯗ, ꯃꯦꯔꯤꯟ ꯂꯥꯏꯐꯇ, ꯁꯃꯨꯗ꯭ꯔ ꯈꯣꯡꯕꯥꯜꯗ ꯇꯨꯔꯦꯜꯗ ꯇꯥꯁꯤꯜꯂꯒ ꯁꯥ ꯁꯟꯅ ꯆꯥꯁꯤꯜꯂꯨꯕ, ꯉꯥꯅ ꯆꯥꯁꯤꯜꯂꯨꯔꯒ ꯃꯈꯣꯏꯒꯤ ꯄꯨꯟꯁꯤꯗ ꯑꯀꯥꯏꯕ ꯀꯌꯥ ꯑꯃ ꯊꯣꯛꯂꯛꯄ, ꯕꯥꯏꯑꯣꯗꯥꯏꯚꯔꯁꯤꯇꯤꯗ ꯑꯀꯥꯏꯕ ꯃꯌꯥꯝ ꯊꯣꯛꯄ ꯃꯔꯝ ꯑꯁꯤꯅ ꯃꯔꯝ ꯑꯣꯏꯔꯒ UN ꯍꯟꯗꯛ ꯆꯍꯤꯒꯤ ꯑꯣꯏꯅ ꯊꯤꯝꯁꯦ ꯃꯥꯂꯦꯝꯒꯤ ꯑꯣꯏꯅ ꯄ꯭ꯂꯥꯁꯇꯤꯛꯁꯦ, ꯄ꯭ꯂꯥꯁꯇꯤꯛ ꯄꯣꯂꯨꯁꯟꯁꯦ ꯊꯤꯡꯕ ꯍꯥꯏꯕꯁꯤꯅ ꯃꯁꯤ ꯃꯥꯒꯤ ꯃꯦꯟ ꯊꯤꯝ ꯑꯣꯏꯔꯦ꯫ ꯑꯗꯣ ꯄ꯭ꯂꯥꯁꯇꯤꯛ ꯊꯤꯡꯕꯁꯤꯅ ꯑꯃꯔꯣꯝꯗ ꯆꯠꯈ꯭ꯔꯒ ꯑꯩꯈꯣꯏꯅ ꯏꯟꯚꯥꯏꯔꯟꯃꯦꯟ ꯗꯦ ꯄꯥꯡꯊꯣꯛꯂꯤꯕ ꯑꯁꯤꯗꯤ ꯑꯩꯈꯣꯏꯅ ꯇꯔꯨ ꯇꯅꯥꯟꯕ ꯃꯥꯂꯦꯝ ꯑꯃ ꯁꯦꯝꯅꯕ ꯍꯣꯠꯅꯕꯗ ꯑꯩꯈꯣꯏ ꯃꯌꯥꯝꯅ, ꯁꯥꯇ꯭ꯔ ꯁꯥꯇ꯭ꯔꯁꯤꯡ, ꯏꯃꯥ ꯏꯕꯦꯜꯁꯤꯡ, ꯑꯍꯜ ꯂꯃꯟ ꯄꯨꯝꯅꯃꯛꯅ ꯑꯩꯈꯣꯏꯅ ꯂꯧꯕ ꯌꯥꯕ ꯀꯔꯤ ꯀꯔꯤ ꯔꯣꯜ ꯂꯧꯕ ꯌꯥꯕꯒꯦ ꯍꯥꯏꯕꯗꯣ ꯃꯗꯨ ꯈꯪꯃꯤꯟꯅꯁꯤ ꯍꯥꯏꯕꯒꯤꯗꯃꯛꯇ ꯋꯥꯔꯜ ꯏꯟꯚꯥꯏꯔꯟꯃꯦꯟ ꯗꯦ ꯑꯁꯤ ꯄꯥꯡꯊꯣꯛꯂꯤꯕꯅꯤ꯫ ꯄ꯭ꯂꯥꯁꯇꯤꯛ ꯊꯤꯡꯕꯗꯨꯃ ꯊꯝꯈ꯭ꯔꯒ, ꯄ꯭ꯂꯥꯁꯇꯤꯛ ꯊꯤꯡꯕꯗꯨꯕꯨꯗꯤ ꯑꯩꯈꯣꯏ ꯃꯌꯥꯝ ꯄꯨꯟꯅ ꯇꯧꯃꯤꯟꯅꯗ꯭ꯔꯒꯗꯤ ꯃꯥꯂꯦꯝꯒꯤ ꯑꯣꯏꯕ ꯑꯦꯒ꯭ꯔꯤꯃꯦꯟ ꯀꯌꯥ ꯑꯃ, ꯇ꯭ꯔꯤꯇꯤ ꯀꯌꯥ ꯑꯃ ꯂꯩꯈ꯭ꯔꯦ꯫ ꯍꯥꯏꯕꯗꯤ ꯂꯩꯕꯥꯛ ꯈꯨꯗꯤꯡꯃꯛꯀꯤ ꯌꯥꯅꯗꯕ, ꯈꯔ ꯑꯃꯅ ꯌꯥꯔꯒ ꯈꯔ ꯑꯃꯅ ꯌꯥꯗꯕ, ꯑꯗꯨꯗꯤ ꯑꯩꯈꯣꯏꯒꯤ ꯅꯠꯇꯕ ꯄꯣꯂꯤꯇꯤꯛꯁꯀꯤ ꯑꯣꯏꯕ ꯃꯥꯂꯦꯝꯒꯤ ꯑꯆꯧ ꯑꯆꯧꯕ ꯂꯩꯕꯥꯛ ꯀꯌꯥꯅ ꯂꯦꯞꯄ ꯄꯣꯠ ꯑꯃꯅꯤ꯫ ꯑꯩꯈꯣꯏꯅ ꯁ꯭ꯋꯥꯏꯗ ꯇꯧꯒꯦ ꯍꯥꯏꯁꯤꯗꯤ ꯁꯤꯡꯒꯜ ꯌꯨꯁ ꯄ꯭ꯂꯥꯁꯇꯤꯛ ꯍꯟꯊꯍꯟꯅꯕꯒꯤꯗꯃꯛꯇ ꯔꯤꯌꯨꯁ ꯇꯧꯕ, ꯑꯗꯩ ꯔꯤꯗ꯭ꯌꯨꯁ ꯇꯧꯕ, ꯔꯤꯁꯥꯏꯀꯜ ꯇꯧꯕ, ꯍꯥꯏꯕꯗꯤ ꯄꯣꯠꯇꯨ ꯑꯃꯨꯛ ꯍꯟꯖꯤꯟꯅ ꯁꯤꯖꯤꯟꯅꯕ, ꯍꯟꯖꯤꯟ ꯍꯟꯖꯤꯟꯅ ꯑꯃ ꯂꯩꯔꯨꯕꯒꯤ ꯃꯍꯨꯠꯇ ꯈꯔ ꯈꯔ ꯑꯃꯨꯛ ꯍꯟꯖꯤꯟꯅ ꯑꯃꯅ ꯑꯃꯨꯛ ꯃꯍꯨꯠ ꯁꯤꯜꯂꯒ ꯁꯤꯟꯕ, ꯅꯠꯇ꯭ꯔꯒꯅ ꯃꯥꯒꯤ ꯃꯍꯨꯠ ꯁꯤꯟꯕ ꯌꯥꯕ ꯑꯩꯈꯣꯏꯅ ꯄ꯭ꯂꯥꯁꯇꯤꯛ ꯕꯦꯒ ꯁꯤꯖꯤꯟꯅꯕꯒꯤ ꯃꯍꯨꯠꯇ ꯐꯤꯒꯤ ꯕꯦꯒꯀꯨꯝꯕ ꯁꯤꯖꯤꯟꯅꯕ, ꯑꯗꯒꯤ ꯄꯦꯄꯔ ꯕꯦꯒꯀꯨꯝꯕ ꯁꯤꯖꯤꯟꯅꯕ ꯑꯁꯤꯅꯆꯤꯡꯕꯁꯤꯅ ꯃꯍꯨꯠ ꯁꯤꯟꯕ꯫ ꯃꯁꯤꯅ ꯑꯩꯈꯣꯏꯒꯤ ꯄ꯭ꯂꯥꯁꯇꯤꯛ ꯕꯦꯒ ꯁꯤꯖꯤꯟꯅꯕꯒꯤ ꯔꯤꯗ꯭ꯌꯨꯁ ꯇꯧꯅꯕ ꯑꯣꯏꯒꯅꯤ꯫ ꯔꯤꯌꯨꯁ ꯇꯧꯕ ꯍꯥꯏꯔꯒꯅ ꯄ꯭ꯂꯥꯁꯇꯤꯛ ꯃꯌꯥꯝꯁꯦ ꯑꯃꯅ ꯀꯥꯏ ꯆꯠꯄ ꯏꯔꯥꯏ ꯂꯥꯏꯅ ꯍꯨꯟꯗꯣꯛꯇꯕꯤꯗ ꯃꯗꯨ ꯇꯥꯁꯤꯟ ꯈꯣꯠꯆꯤꯟ ꯐꯖꯅ ꯊꯝꯃꯒ ꯃꯐꯝ ꯆꯥꯅ ꯄꯤꯈ꯭ꯔꯒ ꯃꯗꯨ ꯔꯤꯌꯨꯁ ꯇꯧꯅꯅꯕ, ꯔꯤꯁꯥꯏꯀꯜ ꯇꯧꯅꯅꯕ ꯑꯩꯈꯣꯏ ꯇꯣꯉꯥꯟꯕ ꯄꯥꯝꯕꯩ ꯀꯌꯥ ꯑꯃ ꯂꯩꯔꯤ꯫ ꯃꯗꯨꯗꯤ ꯑꯈꯪ ꯑꯍꯩꯁꯤꯡꯅ, ꯏꯟꯚꯥꯏꯔꯟꯃꯦꯟ ꯁꯥꯏꯟꯁꯀꯤ ꯑꯣꯖꯥꯅꯁꯨ ꯍꯥꯏꯔꯛꯈꯤꯒꯅꯤ꯫ ꯑꯗꯨꯒ ꯑꯩꯈꯣꯏꯅ ꯃꯥꯂꯦꯝꯁꯦ ꯁꯥꯕ ꯍꯦꯟꯒꯠꯂꯛꯑꯦ, ꯎꯃꯪ ꯋꯥꯃꯪ ꯀꯣꯛꯊꯣꯛꯂꯦ ꯍꯥꯏꯔꯤ꯫ ꯑꯩꯈꯣꯏꯅ ꯃꯁꯤꯗꯒꯤ ꯀꯃꯥꯏꯅ ꯀꯟꯒꯗꯒꯦ? ꯎ ꯋꯥꯁꯤ ꯆꯍꯤꯒꯤ ꯌꯥꯝ ꯊꯥꯏ, ꯆꯍꯤ ꯈꯨꯗꯤꯡꯒꯤ ꯌꯥꯝ ꯊꯥꯏ, ꯐꯣꯔꯦꯁ ꯗꯤꯄꯥꯔꯠꯃꯦꯟꯠꯅꯁꯨ ꯊꯥꯏ, ꯂꯣꯏꯁꯪ ꯈꯨꯗꯤꯡꯃꯛꯅ ꯊꯥꯏ, ꯁꯔꯀꯥꯔꯅ ꯉꯁꯥꯏ ꯃꯃꯥꯡꯗ ꯍꯥꯏꯕꯤꯈꯤꯕ DC ꯁꯥꯍꯦꯕꯅ ꯍꯥꯏꯕꯤꯔꯝꯕꯗꯣ, "एक पेड़ माँ के नाम"ꯅ, ꯏꯃꯥꯒꯤ ꯃꯤꯡꯗ ꯎ ꯑꯃꯃꯝ ꯊꯥꯁꯦ, ꯃꯃꯥꯡ ꯆꯍꯤꯗꯤ ꯍꯧꯈꯤꯕꯅꯤ꯫ ꯀꯣꯂꯦꯖꯀꯤ ꯁꯥꯇ꯭ꯔ ꯈꯨꯗꯤꯡꯃꯛ, ꯁ꯭ꯀꯨꯜꯒꯤ ꯁꯥꯇ꯭ꯔ ꯈꯨꯗꯤꯡꯃꯛ, ꯌꯨꯅꯤꯚꯔꯁꯤꯇꯤ ꯁꯥꯇ꯭ꯔ ꯈꯨꯗꯤꯡꯃꯛ, "एक पेड़ माँ के नाम", ꯏꯃꯥꯒꯤ ꯃꯤꯡꯗ ꯎ ꯑꯃꯃꯝ ꯊꯥꯁꯦ꯫ ꯊꯥꯈꯤꯕ ꯊꯥꯈꯤꯗꯕ꯭ꯔꯥ ꯈꯪꯗꯦ, ꯊꯥꯈꯤꯕꯒꯤ ꯔꯤꯄꯣꯔꯠꯇꯤ ꯂꯣꯏꯅꯃꯛ ꯂꯩꯔꯝꯒꯅꯤ꯫ ꯑꯩꯈꯣꯏ ꯄꯨꯛꯆꯦꯜ ꯁꯦꯡꯅ ꯊꯕꯛ ꯇꯧꯔꯤꯕ꯭ꯔꯥ ꯇꯧꯗꯕ꯭ꯔꯥ ꯍꯥꯏꯕꯗꯨꯅꯤ ꯑꯩꯈꯣꯏꯅ ꯍꯧꯖꯤꯛ ꯑꯩꯅ ꯃꯌꯥꯝꯗ ꯊꯝꯖꯅꯤꯡꯉꯤꯕ ꯋꯥꯐꯝ꯫ ꯌꯦꯁ, ꯖꯤꯔꯤ ꯀꯣꯂꯦꯖꯀꯤ ꯑꯣꯏꯅꯗꯤ ꯆꯍꯤ ꯈꯨꯗꯤꯡ ꯎ ꯊꯥꯏ, ꯌꯥꯝꯕꯁꯨ ꯌꯥꯝꯗꯕꯁꯨ, ꯉꯁꯤꯁꯨ ꯈꯔ ꯊꯥꯔꯝꯃꯦ꯫ ꯍꯥꯟꯅ ꯁꯤꯈꯤꯕꯗꯣ ꯑꯩꯈꯣꯏꯅ ꯂꯝꯗꯝꯁꯤꯗ ꯁꯟ ꯊꯥꯗꯣꯛꯄ, ꯍꯥꯃꯦꯡ ꯊꯥꯗꯣꯛꯄ ꯃꯐꯝ ꯑꯣꯏꯕꯅꯤꯅ ꯃꯣꯏꯅ ꯆꯥꯊꯣꯛꯈꯤꯕ ꯂꯩꯔꯒꯁꯨ, ꯁꯤꯈ꯭ꯔꯒꯁꯨ, ꯑꯗꯒꯤ ꯇ꯭ꯔꯣꯄꯤꯀꯦꯜ ꯖꯣꯟ ꯑꯣꯏꯕꯅꯤꯅ ꯅꯣꯡ ꯈꯪꯇꯥ ꯇꯥꯕ, ꯈꯪꯁꯥ ꯁꯥꯕꯅ ꯈꯔ ꯍꯤꯡꯕ ꯁꯤꯕ ꯌꯥꯎꯋꯦꯕ꯫ ꯃꯗꯨ ꯁꯤꯈ꯭ꯔꯒꯁꯨ ꯆꯍꯤ ꯈꯨꯗꯤꯡꯒꯤ ꯖꯤꯔꯤ ꯀꯣꯂꯦꯖꯀꯤ ꯑꯣꯏꯅꯗꯤ ꯈꯔ ꯈꯔꯗꯤ ꯃꯦꯟꯈꯠꯆꯔꯤ꯫ ꯃꯗꯨꯃꯥꯏꯅ ꯐꯣꯔꯦꯁ ꯗꯤꯄꯥꯔꯠꯃꯦꯟꯠꯀꯤ ꯑꯩꯈꯣꯏꯅ ꯎ ꯆꯥꯔꯥꯁꯤꯡ ꯂꯧꯔꯒ ꯆꯍꯤ ꯈꯨꯗꯤꯡꯒꯤ ꯈꯔ ꯈꯔ ꯃꯦꯟꯁꯤꯟꯖꯔꯤ꯫ ꯑꯗꯨꯅ ꯉꯁꯤꯁꯨ ꯄꯥꯔꯤ ꯄꯨꯔꯤ ꯑꯇꯣꯞꯄ ꯅꯤꯡꯁꯤꯡꯂꯨꯞ ꯑꯃꯗꯤ Department of Environment Climate Changeꯅ ꯁꯨꯃꯥꯏꯅ ꯄꯥꯡꯊꯣꯛꯄꯤꯗꯨꯅ ꯎ ꯆꯥꯔꯥ ꯊꯥꯕꯒꯤ ꯊꯕꯛ ꯇꯧꯔꯤꯁꯦ, ꯃꯁꯤ ꯑꯆꯧꯕ ꯈꯣꯡꯊꯥꯡ ꯑꯃꯅꯤ꯫ ꯑꯗ ꯑꯩꯅ ꯍꯥꯏꯖꯅꯤꯡꯕꯗꯤ, ꯑꯩꯈꯣꯏ ꯉꯁꯥꯏꯒꯤ ꯁꯥꯇ꯭ꯔ ꯁꯥꯇ꯭ꯔꯤꯁꯤꯡꯗ ꯍꯥꯏꯈꯤꯕꯅꯤ, ꯆꯍꯤ ꯈꯨꯗꯤꯡꯒꯤ ꯑꯩꯒ ꯅꯨꯄꯤꯒ ꯂꯨꯍꯣꯡꯕꯒꯤ ꯑꯦꯅꯤꯚꯔꯁꯔꯤ ꯇꯧꯏ, ꯑꯩꯒꯤ ꯏꯆꯥꯒꯤ ꯕꯥꯔꯊꯗꯦ ꯇꯧꯏ, ꯀꯦꯛ ꯀꯛꯏ, ꯃꯌꯥꯝ ꯄꯤꯖ ꯄꯤꯊꯛ ꯇꯧꯏ꯫ ꯃꯌꯥꯝ ꯄꯤꯖ ꯄꯤꯊꯛꯁꯨ ꯇꯧꯁꯤ, ꯀꯦꯛꯁꯨ ꯀꯛꯁꯤ, ꯑꯗ ꯏꯆꯥꯒꯤ ꯃꯤꯡꯗ ꯎ ꯑꯃꯃꯝ ꯊꯥꯕꯤꯕ ꯀꯔꯤ ꯀꯥꯏꯕꯒꯦ? ꯑꯩꯅ ꯑꯩꯒꯤ ꯅꯨꯡꯁꯤꯕꯤꯒꯤ ꯃꯤꯡꯗ ꯎ ꯑꯃ ꯊꯥꯕ ꯀꯔꯤ ꯀꯥꯏꯕꯒꯦ? ꯑꯩꯅ ꯑꯩꯒꯤ ꯂꯩꯈꯤꯗ꯭ꯔꯕ ꯏꯄꯥꯒꯤ ꯃꯤꯡꯗ ꯎ ꯑꯃ ꯊꯥꯕ, ꯑꯩꯅ ꯏꯄꯥꯒꯤ ꯃꯤꯡꯗ ꯎ ꯑꯃ ꯊꯥꯔꯒꯗꯤ ꯊꯥꯔꯤꯕ ꯎꯗꯣ ꯁꯤꯍꯟꯅꯤꯡꯉꯣꯏ, ꯍꯤꯡꯍꯟꯒꯅꯤ꯫ ꯏꯄꯥ ꯑꯣꯏꯅ ꯎꯗꯣꯔꯤꯕꯅꯤ, ꯎ ꯑꯣꯏꯅ ꯎꯔꯣꯏꯗꯣꯔꯤꯕꯅꯤ꯫ ꯑꯩꯅ ꯏꯆꯥꯅꯨꯄꯤꯒꯤ ꯃꯤꯡꯗ, ꯑꯩ ꯏꯆꯥꯅꯨꯄꯤꯒꯤ ꯃꯤꯡꯗ ꯎ ꯑꯃ ꯊꯥꯈ꯭ꯔꯦ, ꯂꯩꯍꯥꯎ ꯑꯃ꯫ ꯏꯄꯥꯒꯤ ꯃꯤꯡꯗ ꯎ ꯑꯃ ꯊꯥꯈ꯭ꯔꯦ, ꯀꯗꯝꯇꯂꯥꯒꯤ ꯁ꯭ꯄꯣꯔꯠꯁ ꯀ꯭ꯂꯕꯀꯤ ꯀꯦꯝꯄꯁꯇ ꯎ ꯑꯅꯤ ꯊꯥꯈ꯭ꯔꯦ, ꯏꯆꯥꯅꯨꯄꯤꯒꯤ ꯃꯤꯡꯗ ꯑꯃ, ꯕꯕꯥꯒꯤ ꯃꯤꯡꯗ ꯑꯃ ꯊꯥꯈ꯭ꯔꯦ꯫ ꯑꯗꯨꯃꯥꯏꯅ ꯇꯤꯟꯕꯤꯔꯤꯕ ꯎꯄꯥꯏ ꯄꯨꯝꯅꯃꯛꯁꯨ ꯏꯆꯥꯒꯤ ꯃꯤꯡꯗ, ꯏꯄꯥꯒꯤ ꯃꯤꯡꯗ, ꯁꯥꯇ꯭ꯔ ꯁꯥꯇ꯭ꯔꯤꯁꯤꯡꯅ ꯃꯣꯏ ꯃꯣꯏ ꯅꯨꯡꯁꯤꯅꯕ ꯅꯨꯄꯥꯒꯤ ꯃꯤꯡꯗ ꯎ ꯆꯥꯔꯥ ꯑꯃ ꯊꯥꯕ, ꯅꯨꯄꯤ ꯃꯆꯥꯁꯤꯡꯅ ꯅꯨꯄꯥ ꯃꯆꯥꯁꯤꯡꯒꯤ ꯃꯤꯡꯗ ꯊꯥꯕ, ꯅꯨꯄꯥ ꯃꯆꯥꯁꯤꯡꯅ ꯃꯥꯏ ꯃꯥꯏ ꯅꯨꯡꯁꯤꯕ ꯅꯨꯄꯤꯒꯤ ꯃꯤꯡꯗ ꯎ ꯑꯃ ꯊꯥꯕꯤꯕ, ꯑꯩꯅ ꯑꯩꯒꯤ ꯅꯨꯡꯁꯤꯕꯤ ꯑꯩꯒꯤ ꯅꯨꯄꯤꯒꯤ ꯃꯤꯡꯗ ꯎ ꯑꯃ ꯊꯥꯕꯤꯕ꯫ ꯑꯗꯨ ꯑꯣꯏꯔꯒꯗꯤ ꯑꯩꯈꯣꯏ, ꯑꯩꯒꯤ ꯍꯤꯡꯒꯣꯜ, ꯑꯩꯒꯤ ꯑꯀꯣꯏꯕ, ꯑꯩꯈꯣꯏ ꯂꯩꯀꯥꯏꯁꯤ ꯎꯅ ꯄꯨꯝꯊ ꯊꯝꯒꯅꯤꯅ꯫ ꯁꯥꯇ꯭ꯔꯁꯤꯡꯗ ꯑꯦꯁꯥꯏꯟꯃꯦꯟ ꯄꯤꯕꯗ, ꯄꯣꯂꯥꯡ ꯁꯥꯔꯣ, ꯊꯨꯝꯃꯣꯛ ꯁꯥꯔꯣ, ꯑꯗꯨ ꯍꯥꯏꯔꯨꯕꯗ ꯅꯣꯏ ꯎ ꯆꯥꯔꯥ ꯑꯃ ꯄꯨꯔꯒ ꯊꯥꯒꯗꯕꯅꯤ ꯀꯦꯝꯄꯁꯇ, ꯁ꯭ꯀꯨꯜꯒꯤ ꯀꯦꯝꯄꯁꯇ, ꯀꯣꯂꯦꯖꯀꯤ ꯀꯦꯝꯄꯁꯇ, ꯃꯗꯨ ꯑꯦꯁꯥꯏꯟꯃꯦꯟ ꯑꯣꯏꯍꯜꯂꯒꯗꯤ ꯎꯅ ꯄꯨꯡꯊꯪ ꯊꯪꯂꯒꯅꯤ꯫ ꯑꯗꯨꯅ ꯈꯔ ꯁꯤꯁꯇꯦꯝꯁꯦ ꯈꯔ ꯁꯦꯝꯗꯣꯛꯄ ꯃꯊꯧ ꯇꯥꯏ꯫ ꯐꯣꯇꯣꯒꯤꯗꯃꯛꯇ, ꯖꯁ ꯐꯣꯔ ꯐꯣꯇꯣꯒꯤꯗꯃꯛꯇ ꯎ ꯊꯥꯕ ꯑꯃ ꯀꯥꯞꯄꯒ ꯃꯌꯥꯝ ꯄꯨꯝꯅꯃꯛ ꯊꯥꯕ ꯃꯥꯜꯂꯒ ꯆꯠꯈꯤꯕꯁꯦ ꯑꯩ ꯌꯥꯝ ꯄꯦꯟꯖꯗꯦ꯫ ꯑꯩꯒꯤ ꯅꯨꯡꯁꯤꯕ ꯂꯩꯈ꯭ꯔꯕ ꯕꯕꯥꯒꯤ ꯃꯤꯡꯗ ꯎ ꯊꯥꯕꯤꯕ ꯌꯥꯏ, ꯑꯩꯒꯤ ꯅꯨꯡꯁꯤꯔꯕ ꯏꯃꯥꯒꯤ ꯃꯤꯡꯗ ꯎ ꯊꯥꯕꯤꯕ ꯌꯥꯏ, ꯑꯩꯒꯤ ꯏꯆꯥꯒꯤ ꯕꯥꯔꯗꯦꯗ ꯎ ꯑꯃ ꯊꯥꯕꯤꯕ ꯌꯥꯏ꯫ ꯃꯥꯒꯤ ꯆꯍꯤ ꯈꯨꯗꯤꯡꯒꯤ ꯕꯥꯔꯗꯦ ꯆꯍꯤ ꯈꯨꯗꯤꯡꯒꯤ ꯇꯧꯏ ꯑꯩꯅ, ꯆꯍꯤ ꯈꯨꯗꯤꯡꯒꯤ ꯇꯧꯕꯗꯣ, ꯆꯍꯤ ꯈꯨꯗꯤꯡꯒꯤ ꯊꯥꯕ ꯉꯝꯗ꯭ꯔꯁꯨ ꯎ ꯑꯃꯈꯛ ꯊꯥꯔꯒ ꯃꯗꯨ ꯍꯤꯡꯍꯟꯕ ꯃꯇꯝꯗ ꯆꯍꯤ 10 ꯂꯩꯔꯒꯗꯤ ꯃꯍꯩ ꯆꯥꯒꯗꯕꯅꯤ꯫ ꯃꯍꯩ ꯆꯥꯕ ꯄꯥꯟꯕ ꯑꯣꯏꯔꯒꯅ, ꯑꯗꯨꯒ ꯂꯩ ꯁꯥꯠꯄ ꯎ ꯑꯣꯏꯔꯒꯅ ꯆꯍꯤ ꯈꯔꯒꯤ ꯃꯅꯨꯡꯗ ꯃꯍꯩ ꯂꯩ ꯎ ꯐꯪꯒꯗꯕꯅꯤ꯫ ꯑꯗꯨꯃꯥꯏꯅ ꯑꯩꯈꯣꯏꯅ ꯃꯥꯂꯦꯝꯁꯦ ꯄꯨꯝꯁꯪ ꯁꯪꯍꯟꯕ ꯃꯥꯂꯦꯝ ꯑꯃ ꯑꯣꯏꯍꯟꯕꯗ ꯏꯔꯥꯏ ꯂꯥꯏꯕ ꯄꯣꯠ ꯑꯃꯅꯤ꯫ ꯏꯅꯤꯁꯤꯌꯦꯇꯤꯚ ꯀꯌꯥ ꯑꯃ ꯂꯧꯈꯠꯂꯤ ꯃꯥꯂꯦꯝꯒꯤ, ꯃꯥꯂꯦꯝ ꯃꯐꯝ ꯀꯌꯥꯗ, ꯄ꯭ꯔꯤꯊꯤꯕꯤ ꯃꯐꯝ ꯀꯌꯥꯗ ꯁꯪꯍꯟꯅꯕꯒꯤꯗꯃꯛꯇ ꯃꯥꯂꯦꯝꯁꯦ ꯑꯗꯨꯅꯤ ꯑꯗꯥꯅꯤ ꯑꯩꯈꯣꯏ ꯄꯨꯈꯤꯗꯣꯔꯦ ꯍꯥꯏꯗꯅ ꯎꯗꯤ ꯀꯛꯊꯠꯄ ꯂꯦꯞꯇꯦ, ꯎ ꯌꯥꯟꯊꯠꯄ ꯂꯦꯞꯇꯦ, ꯎꯃꯪ ꯀꯣꯛꯊꯣꯛꯄ ꯂꯦꯞꯇꯦ꯫ ꯁꯤꯡꯒꯤꯗꯃꯛꯇ, ꯑꯗꯒꯤ ꯃꯩꯇꯥꯜ ꯑꯣꯏꯅ ꯌꯣꯟꯅꯕꯒꯤꯗꯃꯛꯇ ꯂꯦꯞꯇꯦꯕ꯫ ꯑꯗꯨꯅ ꯑꯩꯈꯣꯏꯅ ꯌꯥꯟꯊꯠꯄꯒ ꯊꯥꯕꯒ, ꯌꯥꯟꯊꯠꯄꯒ ꯊꯥꯕꯒꯁꯦ ꯄ꯭ꯔꯤꯊꯤꯕꯤ ꯃꯐꯝ ꯑꯇꯩꯗꯒꯗꯤ ꯗ꯭ꯔꯣꯟ ꯁꯤꯖꯤꯟꯅꯔꯒ ꯎ ꯆꯥꯔꯥ ꯊꯥꯕꯒꯤ ꯊꯧꯔꯥꯡ ꯀꯌꯥ ꯑꯃ ꯄꯥꯏꯈꯠꯂꯤ꯫ ꯑꯩꯈꯣꯏ ꯁ꯭ꯋꯥꯏꯗꯗꯤ ꯑꯗꯨꯃꯥꯏꯅ ꯂꯝꯍꯥꯡ ꯑꯣꯏꯅ ꯊꯥꯅꯕꯒꯤ ꯄꯥꯝꯕꯩꯗꯤ ꯂꯩꯇꯦ꯫ ꯑꯗꯨ ꯑꯣꯏꯔꯒꯁꯨ ꯑꯩꯈꯣꯏꯅ ꯉꯁꯤ ꯑꯩꯈꯣꯏ ꯂꯩꯔꯤꯕ ꯈꯔꯁꯤꯅ ꯍꯣꯔꯦꯟ ꯌꯨꯝ ꯌꯨꯝꯗ ꯆꯠꯈ꯭ꯔꯒ ꯌꯥꯔꯒꯗꯤ ꯎ ꯑꯃꯃꯝꯇ ꯊꯥꯕꯤꯌꯨ, ꯎ ꯆꯥꯔꯥ ꯑꯃꯃꯝꯇ ꯐꯣꯔꯦꯁ ꯗꯤꯄꯥꯔꯠꯃꯦꯟꯇ ꯑꯩ ꯎ ꯑꯃꯇ ꯊꯥꯒꯦ ꯄꯤꯌꯨ ꯍꯥꯏꯕꯗ ꯁꯣꯏꯗꯅ ꯄꯤꯔꯛꯀꯅꯤ ꯍꯥꯏꯅ ꯈꯜꯂꯤ꯫ ꯇꯤꯟꯕꯤꯔꯤꯕ ꯑꯩꯈꯣꯏ ꯄꯨꯝꯅꯃꯛꯅ ꯎ ꯆꯥꯔꯥ ꯑꯃꯃꯝ ꯐꯣꯔꯦꯁ ꯗꯤꯄꯥꯔꯠꯃꯦꯟꯒꯤ ꯃꯤꯁꯨ ꯌꯥꯎꯅ, ꯐꯣꯔꯦꯁ ꯗꯤꯄꯥꯔꯠꯃꯦꯟꯗ ꯑꯩ ꯑꯇꯝꯅꯅ ꯍꯥꯏꯕ ꯅꯠꯇꯦꯀꯣ, ꯐꯣꯔꯦꯁ ꯗꯤꯄꯥꯔꯠꯃꯦꯟꯒꯤ ꯃꯤꯁꯨ ꯌꯥꯎꯅ ꯑꯩ ꯉꯁꯤ ꯅꯪꯒꯤ ꯃꯤꯡꯗ, ꯅꯨꯡꯁꯤꯕꯤ, ꯅꯪꯒꯤ ꯃꯤꯡꯗ ꯑꯩ ꯎ ꯑꯃ ꯊꯥꯔꯤꯌꯦ, ꯏꯕꯦꯝꯃ, ꯉꯁꯤꯗꯤ ꯅꯪꯒꯤ ꯃꯤꯡꯗ, ꯏꯆꯥꯅꯨꯄꯤꯒꯤ ꯃꯤꯡꯗ ꯎ ꯑꯃ ꯊꯥꯒꯦꯅ ꯑꯗꯨꯃꯥꯏꯅ ꯑꯃꯨꯛ ꯊꯥꯕꯤꯌꯣꯕ꯫ ꯑꯩꯈꯣꯏꯁꯨ ꯊꯥꯁꯦꯕ꯫ ꯑꯗꯨ ꯑꯣꯏꯇꯥꯔꯗꯤ ꯑꯦꯟꯚꯥꯏꯔꯟꯃꯦꯟ ꯗꯦ ꯇꯧꯗ꯭ꯔꯒꯁꯨ ꯌꯥꯏ, ꯃꯥꯂꯦꯝꯁꯨ ꯃꯊꯟꯇ ꯄꯨꯡꯁꯪ ꯁꯪꯒꯅꯤ, ꯑꯣꯛꯁꯤꯖꯦꯟ ꯃꯔꯥꯡ ꯀꯥꯏꯅ ꯂꯩꯔꯒꯅꯤ꯫ ꯑꯩꯈꯣꯏ ꯍꯤꯡꯕꯗ ꯎꯔꯨꯝ ꯋꯥꯔꯨꯝ ꯄꯤꯛ ꯊꯟꯅ ꯂꯩꯕ ꯑꯏꯪꯕ ꯃꯥꯂꯦꯝ ꯑꯃ ꯑꯣꯏꯒꯅꯦꯕ꯫ ꯑꯗꯨꯅ ꯈꯪꯍꯧꯗꯅ ꯏꯁꯤꯡ ꯏꯆꯥꯎ ꯊꯣꯛꯏꯕ, ꯆꯤꯡꯗꯒꯤ ꯆꯦꯟꯊꯈꯤꯕ ꯎꯔꯥ ꯋꯥꯔꯥꯅ ꯐꯥꯒꯗꯕꯗ ꯎ ꯂꯩꯇꯕꯒꯤ ꯑꯋꯥꯕ ꯀꯌꯥ ꯂꯩꯔꯤꯕꯁꯦ, ꯃꯗꯨ ꯈꯔ ꯑꯣꯏꯔꯁꯨ ꯁꯣꯜꯕ ꯇꯧꯕ ꯉꯝꯒꯅꯦꯅ ꯑꯩ ꯈꯟꯖꯩ꯫ ꯑꯗ ꯀ꯭ꯂꯥꯏꯃꯦꯠ ꯆꯦꯟꯖ ꯇꯧꯔꯤꯕ ꯑꯩꯈꯣꯏꯅ ꯏꯃꯥ ꯏꯄꯥꯁꯤꯡꯗꯒꯤ ꯉꯁꯥꯏꯒꯤ ꯑꯩꯈꯣꯏꯅ ꯂꯥꯏꯔꯤꯛ ꯇꯝꯕꯗ ꯌꯥꯎꯔꯤꯕ, ꯑꯩꯒ ꯏꯟꯚꯥꯏꯔꯟꯃꯦꯟꯠꯀ, ꯑꯩꯒꯤ ꯏꯃꯥ ꯏꯄꯥꯒ, ꯑꯩꯒꯤ ꯑꯦꯁꯄꯦꯛ ꯑꯣꯐ ꯁꯕꯖꯦꯛ, ꯏꯗꯨꯀꯦꯁꯟꯒꯤ ꯁꯕꯖꯦꯛ ꯑꯃ ꯑꯣꯏꯅ, ꯁꯥꯇ꯭ꯔ ꯑꯃ ꯑꯣꯏꯅ ꯑꯩꯈꯣꯏꯅ ꯏꯟꯚꯥꯏꯔꯟꯃꯦꯟꯠꯀ ꯑꯩꯒꯤ ꯏꯃꯥ ꯏꯄꯥꯒꯁꯤ ꯀꯔꯝꯕꯅ ꯍꯦꯟꯅ ꯃꯔꯨ ꯑꯣꯏꯒꯦꯅ ꯇꯝꯃꯤ꯫ ꯑꯩ ꯑꯃ ꯑꯣꯏꯔꯛꯄ ꯃꯇꯝꯗ ꯑꯩꯒꯤ ꯏꯃꯥ ꯕꯕꯥꯗꯒꯤ, ꯏꯃꯥꯗꯒꯤ 23 ꯄꯤꯌꯔ ꯀ꯭ꯔꯣꯃꯣꯖꯣꯝ ꯑꯃꯒ 23 ꯑꯃ ꯄꯨꯟꯅ 46 ꯀ꯭ꯔꯣꯃꯣꯖꯣꯝ ꯆꯪꯉꯤ꯫ ꯏꯃꯥ ꯕꯕꯥꯗꯒꯤ ꯐꯪꯈꯤꯕ ꯀ꯭ꯔꯣꯃꯣꯖꯣꯝ 46ꯇꯨꯒ ꯑꯗꯨꯅ ꯑꯩꯁꯦ ꯃꯤ ꯑꯃ ꯑꯣꯏꯔꯛꯏꯅꯦ꯫ ꯑꯗꯣ ꯑꯩ ꯏꯟꯚꯥꯏꯔꯟꯃꯦꯟꯠꯁꯤ ꯌꯥꯎꯗꯅ ꯍꯤꯡꯕ ꯌꯥꯒꯗ꯭ꯔꯥ? ꯂꯨꯔꯤꯕ ꯀꯣꯏꯁꯟꯅꯤ꯫ ꯏꯃꯥ ꯕꯕꯥꯗꯒꯤ, ꯏꯃꯥꯗꯒꯤ ꯀꯨꯟꯍꯨꯝꯗꯣꯏ, ꯏꯃꯥ ꯕꯕꯥꯗꯒꯤ 23 ꯐꯪꯉ ꯏꯃꯥꯒꯤ ꯄꯨꯛꯅꯨꯡꯗ ꯊꯥ 9 ꯅꯥꯎꯄꯨꯔꯒ ꯑꯩꯁꯦ ꯄꯣꯛꯂꯛꯏꯅꯦ꯫ ꯇꯧꯏꯒꯨꯝꯕꯁꯨꯡ ꯊꯥ 9 ꯅꯥꯎꯄꯨꯔꯤꯉꯩ ꯃꯇꯝꯗꯒꯤ ꯍꯧꯅ ꯑꯩꯁꯦ ꯏꯟꯚꯥꯏꯔꯟꯃꯦꯟꯠꯀꯤ ꯏꯟꯐ꯭ꯂꯨꯌꯦꯟꯁ ꯐꯪꯕ ꯍꯧꯈ꯭ꯔꯦ꯫ ꯑꯩꯒꯤ ꯕꯕꯥꯅ, ꯑꯩꯒꯤ ꯏꯃꯥꯅ ꯆꯥꯔꯤꯕ ꯆꯤꯟꯖꯥꯛ, ꯑꯩꯒꯤ ꯏꯃꯥꯅ ꯀꯥꯞꯄꯤꯕ ꯚꯤꯇꯥꯃꯤꯟ, ꯑꯗꯒꯤ ꯏꯃꯥꯅ ꯆꯥꯔꯤꯕ ꯑꯥꯏꯔꯟ ꯇꯦꯕ꯭ꯂꯦꯠ ꯄꯨꯝꯅꯃꯛꯇꯣ ꯏꯟꯚꯥꯏꯔꯟꯃꯦꯟꯠꯀꯤ ꯄ꯭ꯔꯗꯛ ꯉꯥꯛꯇꯅꯦꯕ꯫ ꯑꯗꯨ ꯑꯣꯏꯇꯥꯔꯗꯤ ꯑꯩ ꯏꯟꯚꯥꯏꯔꯟꯃꯦꯟꯠꯁꯤ ꯌꯣꯛꯈꯠꯄ ꯃꯊꯧ ꯇꯥꯗꯕ꯭ꯔꯥ? ꯏꯃꯥꯅ ꯑꯐꯕ ꯆꯤꯟꯖꯥꯛ ꯆꯥꯗ꯭ꯔꯒꯗꯤ ꯑꯩ ꯑꯐꯕ ꯇꯤꯟꯗꯪ ꯀꯥꯏꯗꯪꯕ ꯃꯤ ꯑꯃ ꯑꯣꯏ ꯉꯝꯃꯣꯏꯗꯣꯏꯅꯤ꯫ ꯑꯐꯕ ꯆꯤꯟꯖꯥꯛ ꯆꯥꯗ꯭ꯔꯒꯗꯤ꯫ ꯑꯐꯕ ꯆꯤꯟꯖꯥꯛ ꯆꯥꯔꯒꯗꯤ ꯑꯩꯈꯣꯏ ꯂꯥꯏꯅꯥ ꯇꯤꯟꯅꯥ ꯆꯦꯟꯗꯕ, ꯑꯗꯩ ꯑꯉꯥꯡ ꯄꯣꯛꯇ꯭ꯔꯤꯉꯩꯗ ꯍꯧꯖꯤꯛ ꯍꯧꯅ ꯇꯤꯕꯤ ꯅꯥꯗꯅꯕ, ꯑꯗꯒꯤ ꯃꯈꯜ ꯃꯈꯜ ꯀꯌꯥꯒꯤ ꯑꯅꯥꯕ ꯀꯌꯥ ꯅꯥꯗꯅꯕ ꯍꯤꯗꯥꯛ ꯀꯌꯥ ꯑꯃ ꯀꯥꯞꯄꯤꯕꯁꯤ꯫ ꯄꯣꯛꯇ꯭ꯔꯤꯉꯩꯗ ꯍꯧꯅ ꯃꯤꯁꯤꯡꯁꯦ ꯁꯤꯡꯍꯟꯕ ꯉꯝꯈ꯭ꯔꯦ꯫ 2000ꯗ ꯄ꯭ꯔꯤꯊꯤꯕꯤꯒꯤ ꯃꯥꯂꯦꯝꯒꯤ ꯁꯥꯏꯟꯇꯤꯁ ꯀꯌꯥꯅ ꯔꯤꯁꯔꯆ ꯇꯧꯗꯨꯅ ꯑꯩꯈꯣꯏꯒꯤ ꯅꯥꯔꯛꯀꯗꯕ ꯂꯥꯏꯅꯥ ꯀꯌꯥꯗꯒꯤ ꯉꯥꯛꯊꯣꯛꯄ ꯉꯝꯕ ꯍ꯭ꯌꯨꯃꯦꯟ ꯖꯦꯅꯣꯝ ꯃꯦꯄꯤꯡ ꯑꯅ ꯖꯦꯅꯣꯝ ꯑꯩ ꯁꯥꯔꯛꯂꯤꯕ ꯖꯤꯟ ꯃꯌꯥꯝꯁꯦ ꯃꯁꯛ ꯈꯪꯗꯣꯛꯄ ꯉꯝꯈ꯭ꯔꯕꯅꯤ꯫ ꯖꯤꯟꯁꯤꯗ ꯑꯀꯥꯏꯕ ꯀꯌꯥ ꯌꯥꯎꯗꯕ ꯀꯌꯥ ꯂꯧꯊꯣꯛꯄ ꯉꯝꯈ꯭ꯔꯕ꯫ ꯃꯗꯨ ꯏꯟꯚꯥꯏꯔꯟꯃꯦꯟꯠꯀꯤ ꯑꯆꯧꯕ ꯈꯨꯗꯣꯜ ꯑꯃꯅꯦ, ꯏꯟꯚꯥꯏꯔꯟꯃꯦꯟꯇꯦꯜ ꯁꯥꯏꯟꯁ ꯅꯩꯅꯕꯒꯤ꯫ ꯑꯗ ꯏꯟꯚꯥꯏꯔꯟꯃꯦꯟꯠꯅ ꯄꯤꯔꯛꯄ ꯏꯟꯐ꯭ꯂꯨꯌꯦꯟꯁꯁꯦ ꯑꯩꯈꯣꯏꯅ ꯉꯁꯤꯁꯨ ꯈꯪꯗꯕꯤ ꯑꯗꯨꯝ ꯂꯩ꯫ ꯑꯩꯁꯦ ꯏꯃꯥ ꯏꯄꯥꯅ ꯌꯣꯛꯂꯛꯄꯗꯧꯅ ꯈꯛ ꯈꯟꯕ, ꯏꯟꯚꯥꯏꯔꯟꯃꯦꯟꯠꯀꯤ ꯃꯇꯦꯡ ꯌꯥꯎꯗꯕꯗꯧꯅ ꯈꯟꯕ, ꯑꯩꯅ ꯆꯥꯔꯤꯕ ꯊꯛꯂꯤꯕ ꯄꯨꯝꯅꯃꯛꯇꯨꯗꯤ ꯏꯟꯚꯥꯏꯔꯟꯃꯦꯟꯠꯇꯒꯤ ꯐꯪꯕꯅꯦ ꯍꯥꯏꯕꯁꯤ ꯏꯀꯥꯎ ꯀꯥꯎ꯫ ꯑꯩꯅ ꯍꯣꯜꯂꯤꯕ ꯅꯨꯡꯁꯥ ꯁꯣꯔ, ꯑꯣꯛꯁꯤꯖꯦꯟ ꯏꯟꯚꯥꯏꯔꯟꯃꯦꯟꯠꯇꯒꯤ ꯐꯪꯂꯤꯕꯅꯤ꯫ ꯑꯩꯅ ꯁꯦꯠꯂꯤ ꯆꯥꯔꯤꯕ ꯐꯤ ꯄꯨꯝꯅꯃꯛ ꯏꯟꯚꯥꯏꯔꯟꯃꯦꯟꯠꯇ ꯐꯪꯕ ꯄ꯭ꯔꯗꯛ ꯉꯥꯛꯇꯅꯤ꯫ ꯑꯗꯨ ꯑꯣꯏꯇꯥꯔꯗꯤ ꯑꯩꯅ ꯏꯟꯚꯥꯏꯔꯟꯃꯦꯟꯠꯁꯦ ꯀꯩꯗꯧꯕꯩ ꯂꯨꯅ ꯇꯧꯔꯣꯏꯗꯣꯏꯅꯣ? ꯑꯩꯅ ꯑꯀꯣꯏꯕꯒꯤ ꯐꯤꯕꯝꯁꯦ ꯀꯩꯗꯧꯕꯩ ꯂꯨꯅ ꯇꯧꯔꯣꯏꯗꯣꯏꯅꯣ? ꯑꯩꯈꯣꯏꯅ ꯏꯔꯥꯏ ꯂꯥꯏꯅ ꯃꯤ ꯃꯃꯥꯡꯗ ꯇꯤꯟ ꯁꯤꯠꯇꯣꯛꯄ ꯄꯥꯝ ꯆꯥꯔꯒ ꯍꯦꯛꯇ ꯏꯔꯥꯏ ꯂꯥꯏꯅ ꯁ꯭ꯄꯤꯇꯤꯡ ꯏꯟ ꯄꯕ꯭ꯂꯤꯛ, ꯄꯕ꯭ꯂꯤꯛꯇ ꯇꯤꯟ ꯁꯤꯠꯇꯣꯛꯄ, ꯑꯗꯒꯤ ꯃꯊꯤ ꯃꯔꯨꯝꯗ ꯐꯖꯩ ꯈꯪꯗꯦ ꯐꯖꯗꯦ ꯈꯪꯗꯦ, ꯄꯤꯁꯤꯡ, ꯃꯄꯥꯟ ꯊꯣꯛꯆꯟꯕ, ꯌꯨꯔꯤꯟ ꯇꯧꯕ꯫ ꯏꯟꯗꯤꯌꯥꯗ ꯂꯥꯏ ꯁꯁꯤ ꯊꯔꯨꯔꯅ ꯑꯥꯗ ꯍꯥꯏꯕꯗ ꯑꯃ ꯌꯥꯎꯈꯤ, "Kissing in public is illegal in India, but pissing in public is legal." ꯏꯟꯗꯤꯌꯥꯁꯦ ꯑꯉꯛꯄ ꯂꯩꯕꯥꯛ ꯑꯃꯅꯦ꯫ ꯃꯌꯥꯝ ꯃꯥꯡꯗ ꯌꯨꯔꯤꯟ ꯇꯧꯕꯗ, ꯃꯄꯥꯟ ꯊꯣꯛꯄꯗ ꯑꯀꯥꯏꯕ ꯀꯔꯤꯝ ꯂꯩꯇꯦꯀꯣ꯫ ꯑꯩ ꯅꯨꯡꯁꯤꯕꯤꯒ ꯑꯩ ꯀꯤꯁ ꯇꯧꯅꯕꯗꯤ ꯌꯥꯗꯦ, ꯑꯥꯏꯟ ꯀꯥꯏ, ꯃꯗꯨ ꯐꯥꯒꯅꯤ꯫ ꯑꯗꯨꯒꯨꯝꯕ ꯃꯥꯏꯟꯁꯦꯠ ꯂꯩꯕ ꯂꯩꯕꯥꯛꯅꯦ ꯑꯩꯈꯣꯏꯁꯦ, ꯑꯩꯈꯣꯏ ꯃꯅꯤꯄꯨꯔꯁꯦ꯫ ꯑꯗꯨꯅ ꯑꯩꯈꯣꯏ ꯃꯥꯏꯟꯁꯦꯠꯁꯦ ꯍꯣꯡꯗꯣꯛꯄ ꯃꯊꯧ ꯇꯥꯏꯌꯦꯕ꯫ ꯃꯤ ꯃꯥꯡꯗ ꯏꯔꯥꯏ ꯂꯥꯏꯅ ꯇꯤꯟ ꯁꯤꯠꯄ ꯑꯩꯈꯣꯏ ꯁꯥꯇ꯭ꯔ ꯑꯣꯏꯕꯒꯤ ꯑꯃ ꯇꯝꯕꯤꯕ ꯇꯥꯏ꯫ ꯃꯁꯤ ꯃꯅꯨꯡꯗ ꯇꯤꯟ ꯁꯤꯠꯄ ꯌꯥꯗꯦ꯫ ꯀꯣꯔꯣꯅꯥꯒꯤ ꯃꯇꯝꯗꯤ ꯃꯥꯁꯛ ꯂꯣꯏ ꯎꯞꯍꯜꯂꯤ, ꯇꯤꯟ ꯁꯤꯠꯄ ꯃꯤ ꯐꯥꯍꯜꯂꯤ꯫ ꯃꯤꯖꯣꯔꯥꯝꯗ ꯇꯤꯟ ꯁꯤꯠꯄ ꯃꯤ ꯃꯌꯥꯝ ꯃꯥꯡꯗ ꯐꯣꯡꯅ ꯇꯤꯟ ꯁꯤꯠꯂꯒꯗꯤ ꯃꯤꯖꯣꯔꯥꯝꯗ ꯊꯤꯡꯉꯤ, ꯏꯟꯗꯤꯌꯥꯒꯤ ꯑꯣꯏꯅꯁꯨ ꯊꯤꯡꯉꯤ, ꯑꯊꯤꯡꯕ ꯂꯩꯔꯤꯕꯅꯤ꯫ ꯃꯌꯥꯝ ꯃꯥꯡꯗ ꯍꯦꯛꯇ ꯐꯣꯡꯅ ꯇꯤꯟ ꯁꯤꯠꯄ ꯌꯥꯗꯦ꯫ ꯃꯗꯨ ꯏꯟꯚꯥꯏꯔꯟꯃꯦꯟꯗ ꯑꯀꯥꯏꯕ ꯄꯣꯛꯍꯜꯂꯦ, ꯃꯗꯨ ꯂꯥꯏꯅꯥ ꯇꯤꯟꯅꯥ ꯀꯌꯥ ꯑꯃ ꯁꯟꯗꯣꯛꯄꯗꯒꯤ ꯃꯆꯥꯛ ꯑꯃ ꯑꯣꯏꯍꯜꯂꯦ꯫ ꯃꯔꯝ ꯑꯁꯤꯅ ꯑꯩꯈꯣꯏꯅ ꯏꯟꯚꯥꯏꯔꯟꯃꯦꯟꯁꯤ ꯀꯟꯒꯦ ꯍꯥꯏ ꯇꯥꯔꯗꯤ ꯏꯁꯥ ꯏꯁꯥꯒꯤ ꯑꯆꯧꯕ ꯊꯧꯗꯥꯡ ꯂꯧꯕ ꯃꯊꯧ ꯇꯥꯏ꯫ ꯒꯚꯔꯟꯃꯦꯟꯠꯅ ꯍꯥꯏꯕꯗꯨ ꯉꯥꯏꯗ꯭ꯔꯤꯉꯩꯗ, ꯒꯚꯔꯟꯃꯦꯟꯠꯅ ꯄ꯭ꯂꯥꯁꯇꯤꯛ ꯄꯣꯂꯤꯊꯤꯟ ꯕꯦꯒ ꯁꯤꯖꯤꯟꯅꯕ ꯊꯤꯡꯉꯨ ꯍꯥꯏ, ꯊꯤꯡꯕ ꯉꯝꯃꯣꯏ ꯀꯩꯁꯨ꯫ ꯊꯤꯡꯕ ꯁꯨꯡꯉꯝ ꯉꯝꯃꯣꯏ꯫ ꯊꯤꯡꯁꯤꯅ ꯂꯥꯎꯔꯤ, ꯅꯍꯥꯟ ꯂꯥꯎꯔꯤꯕ ꯑꯩꯁꯦ ꯀꯩꯊꯦꯜꯗ ꯄꯣꯠ ꯂꯩꯕ ꯃꯇꯝꯗ ꯄ꯭ꯂꯥꯁꯇꯤꯛ ꯕꯦꯒ ꯑꯃ ꯄꯤꯔ ꯂꯥꯛꯑꯦ, ꯎꯄꯥꯏ ꯂꯩꯇꯦ, ꯑꯗꯨꯝ ꯄꯥꯏꯔ ꯂꯥꯛꯑꯦ꯫ ꯅꯠꯇ꯭ꯔꯒꯗꯤ ꯑꯩ ꯈꯨꯠꯅ ꯄꯥꯏꯔ ꯂꯥꯛꯇꯣꯏꯕ꯫ ꯍꯥꯏꯕꯗꯤ ꯃꯗꯨꯒꯤ ꯑꯣꯜꯇꯔꯅꯦꯇꯤꯚ ꯂꯩꯇ꯭ꯔꯤꯕ꯫ ꯑꯣꯜꯇꯔꯅꯦꯇꯤꯚ ꯑꯃ, ꯃꯗꯨꯒꯤ ꯃꯍꯨꯠ ꯁꯤꯟꯕ ꯌꯥꯕ ꯎꯄꯥꯏ ꯑꯃ ꯂꯩꯇ꯭ꯔꯤꯉꯩꯗ ꯊꯤꯡꯁꯤ ꯍꯥꯟꯅ ꯍꯥꯏꯔꯨꯔꯒꯗꯤ ꯑꯩ ꯑꯉꯥꯎꯕ ꯇꯥꯒꯅꯦꯕ꯫ ꯑꯗꯨꯅ ꯒꯚꯔꯟꯃꯦꯟꯠ, ꯑꯗꯒꯤ ꯁꯤꯚꯤꯜ ꯁꯣꯁꯥꯏꯇꯤ ꯑꯣꯔꯒꯅꯥꯏꯖꯦꯁꯟꯁ, ꯑꯩꯈꯣꯏ ꯄꯨꯟꯅ, ꯑꯗꯒꯤ ꯏꯟꯗꯤꯕꯤꯖꯨꯋꯦꯜ ꯑꯩꯈꯣꯏꯅ ꯑꯩ ꯁꯤꯖꯤꯟꯅꯕ ꯂꯦꯞꯄ ꯇꯥꯏ, ꯔꯤꯐ꯭ꯌꯨꯁ ꯇꯧꯕ ꯇꯥꯏ꯫ ꯃꯣꯏ R ꯑꯍꯨꯝ, ꯔꯤꯌꯨꯁ, ꯔꯤꯁꯥꯏꯀꯜ, ꯑꯗꯒꯤ ꯔꯤꯗ꯭ꯌꯨꯁ ꯍꯥꯏꯕꯗꯒꯤ ꯔꯤꯐ꯭ꯌꯨꯁ ꯍꯥꯏꯅ ꯑꯃꯁꯨ ꯍꯥꯞꯆꯜꯂꯦ, ꯊ꯭ꯔꯤ Rꯁ ꯂꯩꯔꯝꯕꯗꯒꯤ꯫ ꯔꯤꯐ꯭ꯌꯨꯁ ꯍꯥꯏꯕꯗꯤ ꯃꯤꯅ ꯄꯤꯔꯛꯄ ꯄ꯭ꯂꯥꯁꯇꯤꯛꯇꯣ ꯑꯩ ꯂꯧꯗ, ꯑꯩ ꯄ꯭ꯂꯥꯁꯇꯤꯛ ꯄꯥꯏꯖꯔꯣꯏꯒꯦ, ꯑꯩꯅ ꯔꯤꯐ꯭ꯌꯨꯁ ꯇꯧꯔꯒꯗꯤ ꯌꯥꯔꯦ꯫ ꯃꯗꯨꯒꯤ ꯑꯩꯒꯤ ꯐꯤꯔꯦꯞ ꯑꯃ ꯊꯝꯕ ꯇꯥꯏ꯫ ꯑꯜꯇꯔꯅꯦꯇꯤꯚ ꯑꯃ ꯂꯩꯇ꯭ꯔꯤꯉꯩꯗ ꯑꯩꯈꯣꯏꯅ ꯊꯤꯡꯉꯨꯕ ꯉꯝꯃꯣꯏ꯫ ꯚꯥꯔꯠ ꯁꯔꯀꯥꯔꯅ ꯁ꯭ꯋꯥꯁꯊ ꯍꯤ ꯁꯦꯕꯥ, ꯁ꯭ꯋꯥꯁꯊ ꯄꯈꯧꯔꯥ ꯀꯥꯏꯅ ꯂꯨ ꯅꯥꯟꯅꯕꯒꯤꯗꯃꯛꯇ ꯃꯌꯥꯝ ꯑꯃ ꯄꯥꯏꯈꯠꯂꯤ꯫ ꯆꯍꯤ ꯈꯨꯗꯤꯡꯒꯤ, ꯅꯨꯃꯤꯠ ꯈꯨꯗꯤꯡꯒꯤ ꯃꯦꯁꯦꯖ ꯂꯥꯛꯀꯅꯤ꯫ ꯒꯨꯋꯥꯍꯥꯇꯤꯗꯒꯤ ꯔꯤꯖꯅꯦꯜ ꯗꯥꯏꯔꯦꯛꯇꯔꯗꯒꯤ ꯑꯩꯈꯣꯏ NSSꯀꯤ, ꯑꯩ NSS degree college NSS programme officer ꯑꯣꯏꯕꯅꯤꯅ, ꯑꯗꯨ ꯁꯦꯡꯗꯣꯛꯎ, ꯔꯦꯜꯋꯦ ꯁꯦꯡꯕꯗꯣ, ꯍꯣꯁꯄꯤꯇꯥꯜ ꯁꯦꯡꯕꯗꯣ, ꯑꯗꯨ ꯁꯦꯡꯕꯗꯣꯅ꯫ ꯍꯧꯖꯤꯛꯁꯨ ꯂꯥꯛꯏꯕ ꯃꯦꯁꯦꯖꯁꯦ ꯈꯖꯤꯛ ꯈꯔꯥꯛꯀꯤ ꯃꯦꯁꯦꯖ ꯅꯠꯇꯦ꯫ ꯀꯣꯂꯦꯖ ꯁꯥꯇ꯭ꯔ ꯁꯥꯇ꯭ꯔꯤꯁꯤꯡꯕꯨ ꯍꯣꯁꯄꯤꯇꯥꯜꯗ ꯊꯕꯛ ꯆꯠꯂꯒ ꯑꯅꯥꯕ ꯁꯦꯕꯥ ꯇꯧꯍꯜꯂꯨꯆꯣꯅ ꯍꯥꯏ꯫ ꯑꯗꯩ ꯗꯨꯀꯥꯟ ꯐꯝꯕ ꯌꯥꯎꯍꯜꯂꯨꯆꯣꯅ ꯍꯥꯏ ꯁꯥꯇ꯭ꯔ ꯁꯥꯇ꯭ꯔꯤꯁꯤꯡ꯫ ꯑꯗꯨ ꯃꯣꯏꯅ ꯄꯤꯔꯤꯕ ꯃꯦꯁꯦꯖ ꯃꯌꯥꯝꯗꯣ ꯇꯧꯔꯒꯗꯤ ꯌꯥꯔꯣꯏ, ꯑꯩꯈꯣꯏ ꯂꯥꯏꯔꯤꯛ ꯇꯝꯕ ꯃꯇꯝꯁꯨ ꯂꯩꯔꯣꯏ꯫ ꯑꯗꯣ ꯃꯣꯏꯒꯤ ꯏꯟꯁꯇ꯭ꯔꯛꯁꯟ ꯃꯌꯥꯝꯗꯣ ꯂꯣꯏ ꯏꯟꯁꯦ ꯍꯥꯏꯕ ꯅꯠꯇꯦ꯫ ꯏꯟꯒꯨꯝꯁꯦ ꯍꯥꯏꯕꯁꯨ ꯅꯠꯇꯦ, ꯈꯔ ꯑꯃ ꯏꯜꯂꯒ ꯈꯔ ꯑꯃ ꯏꯟꯗꯅ ꯑꯩꯈꯣꯏꯅ ꯂꯧꯈꯠꯄ ꯌꯥꯕ ꯈꯔ ꯑꯃ ꯂꯧꯈꯠꯂꯒ, ꯂꯧꯈꯠꯄ ꯌꯥꯗꯕ ꯈꯔ ꯑꯃ ꯆꯥꯎꯔꯥꯛꯅ ꯉꯁꯥꯏ ꯑꯩꯒꯤ ꯑꯣꯏꯕ ꯐꯤꯔꯦꯞ ꯑꯃꯁꯨ ꯂꯧꯕ ꯃꯊꯧ ꯇꯥꯏ ꯍꯥꯏꯅ ꯈꯜꯂꯦ ꯍꯥꯏꯕ ꯑꯩꯅ ꯍꯥꯏꯖꯅꯤꯡꯉꯤ꯫ ꯂꯥꯏꯕꯛ ꯐꯕꯗꯤ ꯖꯤꯔꯤꯕꯥꯝꯒꯤꯗꯤ, ꯖꯤꯔꯤꯕꯥꯝ ꯃ꯭ꯌꯨꯅꯤꯁꯤꯄꯥꯜ ꯀꯥꯎꯟꯁꯤꯜ ꯏꯟꯗꯤꯌꯥꯒꯤ ꯑꯣꯏꯅ ꯈꯟꯒꯠꯄ ꯃ꯭ꯌꯨꯅꯤꯁꯤꯄꯥꯜ ꯀꯥꯎꯟꯁꯤꯜꯒꯤ ꯃꯔꯛꯇ ꯕꯦꯁ ꯃ꯭ꯌꯨꯅꯤꯁꯤꯄꯥꯜ ꯀꯥꯎꯟꯁꯤꯜ ꯑꯦꯋꯥꯔꯗ ꯐꯪꯈꯤꯕ ꯆꯍꯤ ꯑꯅꯤ ꯑꯍꯨꯝ ꯊꯪꯅ ꯊꯪꯅꯅ ꯐꯪꯈꯤꯕ ꯌꯥꯎꯔꯕꯅꯦ꯫ ꯍꯟꯗꯛꯁꯨ ꯐꯪꯈꯤꯒꯨꯝ ꯇꯧꯕꯅꯦ ꯋꯥꯈꯜꯗ, ꯃꯃꯥꯡ ꯆꯍꯤ ꯐꯪꯈꯤꯕ꯭ꯔꯥ? ꯑꯗꯨꯅ ꯍꯧꯖꯤꯛ ꯖꯤꯔꯤꯕꯥꯝꯒꯤ ꯖꯤꯔꯤꯕꯥꯝ ꯃ꯭ꯌꯨꯅꯤꯁꯤꯄꯥꯜ ꯀꯥꯎꯟꯁꯤꯜ ꯐꯖꯅ ꯊꯕꯛ ꯇꯧꯔꯤ꯫ ꯑꯇꯩ ꯑꯇꯩꯗꯤ ꯑꯩ ꯍꯥꯏꯕ ꯉꯝꯗꯦ꯫ ꯑꯗ ꯑꯩꯈꯣꯏ ꯄꯨꯝꯅꯃꯛꯅ ꯁꯨꯃꯥꯏꯅ ꯀꯣꯑꯣꯄꯔꯦꯇꯤꯚꯂꯤ ꯊꯕꯛ ꯇꯧꯔꯒ, ꯑꯩꯈꯣꯏ ꯑꯃꯒ ꯑꯃꯒ ꯃꯇꯦꯡ ꯄꯥꯡꯅ ꯊꯕꯛ ꯇꯧꯃꯤꯟꯅꯔꯒ, ꯐꯣꯔꯦꯁ ꯗꯤꯄꯥꯔꯠꯃꯦꯟ, ꯑꯗꯒꯤ ꯑꯦꯖꯨꯀꯦꯁꯟ ꯏꯟꯁꯇꯤꯇ꯭ꯌꯨꯁꯟꯁꯤꯡ, ꯖꯤꯔꯤꯕꯥꯝ ꯃ꯭ꯌꯨꯅꯤꯁꯤꯄꯥꯜ ꯀꯥꯎꯟꯁꯤꯜ, ꯑꯗꯒꯤ ꯂꯩꯕꯤꯔꯤꯕ ꯏꯃꯥ ꯏꯕꯦꯟꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯑꯩꯈꯣꯏ ꯄꯨꯟꯅ ꯈꯨꯠꯁꯝꯅꯔ ꯆꯠꯃꯤꯟꯅꯔꯒ, ꯃꯤꯅ ꯍꯥꯏꯔꯛꯄ ꯍꯥꯏꯔꯛꯇꯕ ꯉꯥꯏꯗꯕꯤꯗ, ꯑꯩ ꯉꯁꯥꯏ ꯍꯥꯏꯖꯈꯤꯕꯗꯣ, ꯑꯩꯅ ꯑꯩꯒꯤ ꯇꯨꯡꯒꯤ ꯐ꯭ꯌꯨꯆꯔꯗ ꯂꯩꯒꯗꯧꯔꯤꯕ ꯑꯩꯒꯤ ꯏꯆꯥ ꯏꯁꯨꯁꯤꯡꯒꯤ ꯈꯜꯂꯒ ꯑꯩꯅ ꯎ ꯑꯃ ꯊꯥꯕꯤꯔꯝꯕꯗ ꯀꯔꯤ ꯀꯥꯏ? ꯑꯩꯅ ꯊꯥꯔꯝꯃꯤꯕ ꯎꯗꯣ ꯃꯍꯩ ꯆꯥꯕ ꯀꯥꯟꯅꯕ ꯎꯗꯤ ꯑꯣꯏꯕ ꯇꯥꯏ꯫ ꯃꯗꯨꯅ ꯑꯩ ꯏꯆꯥ ꯏꯁꯨ ꯈꯛꯇ ꯅꯠꯇꯅ ꯃꯥꯂꯦꯝꯁꯤꯗ ꯂꯩꯔꯤꯕ, ꯕꯥꯏꯑꯣꯗꯥꯏꯚꯔꯁꯤꯇꯤꯗ ꯂꯩꯔꯤꯕ ꯇꯤꯟ ꯀꯥꯡ ꯃꯌꯥꯝ ꯑꯃꯁꯨ, ꯖꯤꯕ ꯀꯌꯥ ꯑꯃꯁꯨ, ꯊꯋꯥꯏ ꯌꯥꯎꯕ ꯀꯌꯥ ꯑꯃꯁꯨ ꯍꯤꯡꯕ ꯉꯝꯗꯣꯔꯤꯕ꯫ ꯑꯩꯈꯣꯏꯅ ꯐꯖꯩ ꯐꯖꯩ ꯍꯥꯏꯔꯤꯕ ꯄꯥꯟꯗꯥ ꯍꯥꯏꯔꯤꯕ ꯁꯥꯗꯣ, ꯃꯥꯂꯦꯝꯁꯤꯗ ꯋꯥ ꯑꯃꯠꯇ ꯂꯩꯕꯒꯤ ꯃꯥ ꯂꯩꯔꯤꯅꯤ꯫ ꯀꯔꯤꯒꯨꯝꯕ ꯄꯥꯟꯗꯥꯗꯣ ꯋꯥ ꯆꯥꯔ ꯍꯤꯡꯕ ꯖꯤꯕ ꯃꯈꯜ ꯑꯃꯅꯤ꯫ ꯑꯩꯈꯣꯏꯅ ꯅꯨꯡꯁꯤ ꯐꯖꯩ ꯍꯥꯏꯔꯤꯕ ꯄꯥꯟꯗꯥ ꯍꯥꯏꯁꯦ, ꯃꯥꯂꯦꯝꯁꯤꯗ ꯋꯥ ꯃꯨꯠꯈ꯭ꯔꯒꯗꯤ ꯃꯥꯁꯨ ꯂꯩꯔꯣꯏ꯫ ꯑꯗꯨꯅ ꯑꯩꯈꯣꯏꯅ ꯎ ꯋꯥ ꯀꯣꯛꯊꯣꯛꯄ, ꯎ ꯋꯥ ꯀꯣꯛꯊꯣꯛꯄ, ꯑꯗꯒꯤ ꯃꯐꯝ ꯃꯔꯥꯡ ꯈꯪꯗꯅ ꯄꯪꯌꯥꯟ ꯌꯥꯟꯕꯁꯦ, ꯃꯁꯤ ꯈꯔꯁꯨ ꯇꯣꯛꯊꯣꯛꯄ ꯇꯥꯏ꯫ ꯑꯗꯒꯤ ꯂꯧꯕꯨꯛ ꯂꯝꯍꯥꯡꯗꯒꯤ ꯄꯨꯡꯁꯥ ꯁꯥꯖꯤꯟꯕ ꯊꯤꯡꯕ ꯇꯥꯏ꯫ ꯃꯥꯂꯦꯝꯒꯤ ꯑꯣꯏꯅ ꯒ꯭ꯂꯣꯕꯦꯜ 30 ꯏꯟꯇꯨ 30ꯅ 2030 ꯐꯥꯎꯒꯤ ꯃꯅꯨꯡꯗ ꯃꯥꯂꯦꯝꯒꯤ ꯂꯩꯅꯔꯤꯕ ꯂꯝ ꯁꯔꯨꯛꯁꯦ 30% ꯑꯃꯗꯤ ꯀꯟꯒꯗꯕꯅꯤ ꯍꯥꯏꯕ ꯑꯗꯨꯒꯨꯝꯕ ꯃꯥꯂꯦꯝꯒꯤ ꯑꯣꯏꯕ ꯇ꯭ꯔꯤꯇꯤ ꯑꯃꯁꯨ ꯂꯩ꯫ ꯌꯨꯝ ꯁꯥꯗ꯭ꯔ, ꯌꯨꯝꯗꯤ ꯃꯤ ꯃꯁꯤꯡ ꯍꯦꯟꯒꯠꯂꯛꯄ ꯀꯧꯕꯅꯤꯅ ꯀꯗꯥꯏꯗ ꯂꯩꯗꯣꯔꯤ? ꯑꯗꯨ ꯂꯩꯕꯗ, ꯑꯗꯒꯤ ꯍꯧꯖꯤꯛ ꯊꯣꯛꯏꯕ ꯂꯥꯟꯁꯤꯗꯁꯨ ꯂꯩꯐꯝ ꯂꯩꯇꯕꯗꯒꯤ ꯃꯥꯏ ꯃꯥꯒꯤ ꯂꯝ ꯀꯟꯅꯕ ꯍꯣꯠꯅꯕ ꯇꯧꯕꯅꯤ꯫ ꯑꯗꯨꯃꯥꯏꯅ ꯃꯁꯤꯒꯨꯝꯕ ꯆꯌꯦꯠꯅꯕ ꯀꯌꯥ ꯑꯃ ꯂꯩꯔꯤꯕ ꯃꯁꯤ꯫ ꯑꯗꯨꯅ ꯃꯁꯤ ꯑꯩꯈꯣꯏꯅ ꯏꯟꯚꯥꯏꯔꯟꯃꯦꯟꯠꯀꯤ ꯍꯥꯏꯅꯔꯛꯄ ꯃꯇꯝꯗ ꯃꯤꯒꯤ ꯇꯣꯛꯊꯣꯛꯈ꯭ꯔꯒ ꯑꯩꯒꯤ ꯂꯩꯀꯥꯏꯒꯤ ꯀꯟꯇ꯭ꯔꯤꯕ꯭ꯌꯨꯁꯟ ꯈꯔ ꯈꯔ ꯇꯧꯁꯦꯕ꯫ ꯑꯩꯅ ꯑꯩꯒꯤ ꯂꯩꯀꯥꯏꯒꯤ, ꯑꯩꯒꯤ ꯏꯃꯨꯡ ꯀꯟꯇ꯭ꯔꯤꯕ꯭ꯌꯨꯁꯟ ꯇꯧꯕ ꯍꯥꯏꯕꯁꯦ ꯂꯩꯕꯥꯛꯁꯤꯒꯤ ꯈꯨꯟꯅꯥꯏꯁꯤ ꯀꯟꯇ꯭ꯔꯤꯕ꯭ꯌꯨꯁꯟ ꯇꯧꯕ ꯆꯞ ꯃꯥꯟꯅꯩ꯫ ꯑꯩꯅ ꯑꯩꯒꯤ ꯁꯥꯇ꯭ꯔ ꯁꯥꯇ꯭ꯔꯤꯁꯤꯡ ꯌꯥꯝ ꯇꯣꯏꯅ ꯍꯥꯏ, ꯅꯈꯣꯏꯕꯨ ꯍꯧꯖꯤꯛꯄꯨ ꯅꯃꯥ ꯃꯄꯥꯅ ꯊꯥꯔꯛꯏꯁꯦ ꯉꯁꯤ ꯐꯥꯎꯕꯗ ꯆꯍꯤ 20ꯃꯨꯛ ꯊꯥꯛꯂꯛꯄꯁꯦ, ꯅꯈꯣꯏꯅ ꯅꯃꯥ ꯅꯄꯥꯗ ꯀꯔꯤ ꯔꯤꯇꯔꯟ ꯇꯧꯈ꯭ꯔꯕꯒꯦ? ꯆꯍꯤ 17, 18, 20 ꯐꯥꯎꯗꯤ ꯊꯥꯛꯂꯛꯑꯕꯅꯦꯕ ꯅꯈꯣꯏꯒꯤ ꯏꯃꯥ ꯃꯄꯥꯅ ꯅꯈꯣꯏꯁꯦ꯫ ꯅꯈꯣꯏꯅ ꯃꯥꯒꯤꯗꯃꯛꯇ ꯀꯔꯤ ꯔꯤꯇꯔꯟ ꯇꯧꯈ꯭ꯔꯒꯦꯕ? ꯀꯔꯤ ꯍꯟꯗꯣꯛ ꯍꯟꯕ ꯄꯤꯈ꯭ꯔꯒꯦꯕ? ꯀꯔꯤꯝꯇ ꯇꯧꯗꯦ꯫ ꯑꯗꯨ ꯑꯣꯏꯇꯥꯔꯗꯤ ꯉꯁꯤꯗꯤ ꯍꯧꯅ ꯈꯟꯊꯃꯤꯟꯅꯔꯁꯤ꯫ ꯑꯩꯈꯣꯏꯅ ꯃꯥꯂꯦꯝ ꯄ꯭ꯔꯤꯊꯤꯕꯤꯁꯤꯗ ꯑꯩꯈꯣꯏꯁꯦ ꯑꯁꯨꯛ ꯀꯨꯏꯅ ꯌꯣꯛꯂꯛꯑꯕꯅꯦꯕ, ꯑꯁꯨꯛ ꯀꯨꯏꯅ ꯊꯥꯛꯂꯛꯑꯕꯅꯦꯕ꯫ ꯑꯩꯈꯣꯏ ꯃꯥꯒꯤꯗꯃꯛꯇ ꯀꯔꯤꯒꯨꯝꯕ ꯈꯔ ꯇꯧꯕ ꯇꯥꯏ꯫ ꯏꯆꯝ ꯆꯝꯅ ꯎ ꯑꯃ ꯊꯥꯕ ꯍꯥꯏꯕꯁꯦ ꯏꯃꯥꯒꯤꯗꯃꯛꯇ ꯁꯦꯕꯥ ꯇꯧꯕ ꯆꯞ ꯃꯥꯟꯅꯩ꯫ ꯏꯆꯝ ꯆꯝꯅ ꯑꯩꯅ ꯏꯆꯥꯒꯤ ꯃꯤꯡꯗ, ꯏꯃꯥꯒꯤ ꯃꯤꯡꯗ, ꯕꯕꯥꯒꯤ ꯃꯤꯡꯗ ꯎ ꯑꯃ ꯊꯥꯕ ꯍꯥꯏꯕꯁꯦ ꯏꯃꯥ ꯕꯕꯥ ꯏꯁꯣꯔꯒꯤ ꯁꯦꯕꯥ ꯇꯧꯕ ꯆꯞ ꯃꯥꯟꯅꯩ꯫ ꯑꯗꯨꯅ ꯉꯁꯤꯗꯒꯤ ꯍꯧꯅ ꯃꯌꯥꯝ ꯄꯨꯝꯅꯃꯛ ꯈꯟꯊꯃꯤꯟꯅꯔꯒ ꯄ꯭ꯂꯥꯁꯇꯤꯛ ꯁꯤꯖꯤꯟꯅꯕ ꯇꯣꯛꯁꯦ ꯍꯥꯏꯕ ꯉꯝꯃꯣꯏ꯫ ꯑꯩꯅ ꯍꯥꯏꯖꯈꯤꯕꯗꯨꯅꯤ, ꯄ꯭ꯂꯥꯁꯇꯤꯛꯀꯤ ꯑꯜꯇꯔꯅꯦꯇꯤꯚ ꯑꯃ ꯊꯤꯕ ꯍꯧꯁꯦ ꯍꯥꯟꯅ꯫ ꯄ꯭ꯂꯥꯁꯇꯤꯛ ꯁꯤꯖꯤꯟꯅꯕ ꯇꯣꯛꯁꯦ ꯍꯥꯏꯕꯗꯤ ꯄ꯭ꯂꯥꯁꯇꯤꯛ ꯁꯤꯖꯤꯟꯅꯔꯤꯕ ꯄ꯭ꯂꯥꯁꯇꯤꯛꯇꯣ ꯃꯗꯨꯒꯤ ꯑꯜꯇꯔꯅꯦꯇꯤꯚ ꯑꯃ ꯊꯤꯕ ꯍꯧꯁꯦ꯫ ꯅꯠꯇ꯭ꯔꯒꯗꯤ ꯃꯗꯨꯅ ꯑꯩꯈꯣꯏꯒꯤ ꯈꯨꯟꯅꯥꯏꯁꯤꯒꯤ ꯏꯃꯥ ꯏꯕꯦꯟꯁꯤꯒꯤ, ꯈꯨꯗꯝ ꯑꯣꯏꯅ ꯏꯃꯥ ꯏꯕꯦꯟꯁꯤꯡ ꯁꯤꯖꯤꯟꯅꯕꯤꯔꯤꯕ ꯃꯌꯥꯝ, ꯆꯦꯒꯤ ꯕꯦꯒ ꯁꯥꯔꯒꯗꯤ ꯑꯗꯨꯒ ꯕꯖꯥꯔꯗ ꯀꯩꯊꯦꯜꯗ ꯌꯣꯟꯕ ꯃꯇꯝꯗ ꯏꯀꯣꯅꯣꯃꯤ, ꯁꯦꯟꯗꯥꯟ ꯂꯝꯕꯤꯒꯤꯁꯨ ꯑꯣꯏꯗꯣꯏꯅꯤ꯫ ꯆꯦꯒꯤ ꯕꯦꯒ ꯁꯥꯔꯒ ꯀꯩꯊꯦꯜꯗ ꯄꯤꯕ ꯃꯇꯝꯗ ꯁꯨꯡꯁꯣꯏ ꯁꯣꯏꯗꯅ ꯃꯌꯥꯝꯅ ꯇꯥꯟꯅꯔꯛꯀꯅꯤ, ꯄ꯭ꯂꯥꯁꯇꯤꯛꯇꯨ ꯂꯧꯅꯔꯛꯇ꯭ꯔꯒꯗꯤ꯫ ꯑꯩꯈꯣꯏ ꯁꯤꯖꯤꯟꯅꯔꯤꯕ ꯄ꯭ꯂꯥꯁꯇꯤꯛꯁꯤ ꯐꯠꯇꯦ ꯍꯥꯏꯔꯕꯅꯤꯅ ꯆꯦꯗꯨꯅ ꯍꯦꯟꯅ ꯇꯥꯟꯅꯔꯛꯀꯅꯤ꯫ ꯑꯩꯈꯣꯏꯅ ꯉꯥꯔꯤ ꯃꯇꯥꯏ ꯑꯃ ꯌꯣꯟꯕ ꯃꯇꯝꯗ ꯃꯌꯥꯝ ꯄꯨꯝꯅꯃꯛꯅ ꯄ꯭ꯂꯥꯁꯇꯤꯛ ꯅꯠꯇ꯭ꯔꯗꯤ ꯂꯩꯇꯦꯕ꯫ ꯑꯗꯨꯒꯤ ꯃꯍꯨꯠꯇ ꯑꯩꯈꯣꯏ ꯁꯤꯖꯤꯟꯅꯔꯤꯕ ꯃꯌꯥꯝꯁꯤꯅ, ꯁꯥꯇ꯭ꯔ ꯁꯥꯇ꯭ꯔꯤ ꯃꯌꯥꯝꯁꯤꯅ ꯄ꯭ꯂꯥꯁꯇꯤꯛ ꯕꯦꯒ ꯁꯥꯔꯒ ꯍꯦꯛ ꯌꯣꯟꯕ ꯃꯇꯝꯗꯀꯣ, ꯆꯦꯒꯤ ꯕꯦꯒ ꯁꯥꯔꯒ ꯌꯣꯟꯕ ꯃꯇꯝꯗ ꯇꯥꯈꯠꯇꯅ ꯂꯧꯈꯤꯅꯤ꯫ ꯁꯦꯟꯗꯥꯟ ꯂꯝꯕꯤ ꯑꯃꯁꯨ ꯑꯣꯏꯕ, ꯑꯗꯨꯒ ꯃꯥꯂꯦꯝꯒꯤ ꯑꯣꯏꯕ ꯏꯟꯚꯥꯏꯔꯟꯃꯦꯟꯗ ꯑꯀꯥꯏꯕ ꯄꯤꯔꯛꯄꯗꯁꯨ ꯃꯗꯨꯅ ꯆꯥꯎꯅ ꯆꯥꯎꯅ ꯇꯦꯡꯕꯥꯡ ꯑꯣꯏꯒꯗꯣꯔꯤꯕ꯫ ꯑꯗꯨꯃꯥꯏꯅ ꯑꯩꯈꯣꯏꯅ ꯑꯜꯇꯔꯅꯦꯇꯤꯚ ꯑꯁꯤ ꯊꯤꯁꯤ, ꯊꯤꯃꯤꯟꯅꯁꯤ꯫ ꯂꯣꯏꯅ ꯂꯣꯏꯅꯅ ꯍꯥꯏꯔꯤꯕ ꯄ꯭ꯂꯥꯁꯇꯤꯛ ꯕꯣꯇꯜꯗꯣ ꯑꯗꯨ ꯁꯤꯖꯤꯟꯅꯕ ꯃꯍꯨꯠꯇ ꯑꯇꯣꯞꯄ ꯁꯤꯜꯚꯔ, ꯑꯦꯂꯨꯃꯤꯅꯤꯌꯝꯒꯤ ꯁꯤꯖꯤꯟꯅꯕ ꯌꯥꯏ, ꯑꯗꯒꯤ ꯒ꯭ꯂꯥꯁꯀꯤ ꯁꯤꯖꯤꯟꯅꯕ ꯌꯥꯏ꯫ ꯀꯩꯗꯧꯕꯩ ꯉꯝꯃꯣꯏꯗꯣꯏꯅꯣ? ꯒ꯭ꯂꯥꯁꯀꯤ ꯁꯤꯖꯤꯟꯅꯔꯒꯗꯤ ꯈꯔ ꯀꯨꯏꯅ ꯆꯠꯂꯦꯅ ꯍꯥꯏ, ꯀꯥꯏꯗꯕꯤꯗ꯫ ꯑꯗꯣ ꯑꯗꯨꯝ ꯍꯟꯖꯤꯟ ꯍꯟꯖꯤꯟ ꯐꯦꯡꯗꯣꯛꯑ ꯁꯤꯖꯤꯟꯅꯕ ꯌꯥꯏꯗꯅ꯫ ꯄ꯭ꯂꯥꯁꯇꯤꯛ ꯒ꯭ꯂꯥꯁ ꯁꯤꯖꯤꯟꯅꯔꯒꯗꯤ ꯑꯩꯈꯣꯏ ꯁꯤꯖꯤꯟꯅꯔꯣꯏ ꯍꯦꯛꯇ ꯂꯪꯊꯣꯛꯈꯤꯕ, ꯍꯦꯛꯇ ꯈꯜꯂꯦꯕ꯫ ꯑꯗꯨꯕꯨ ꯉꯁꯥꯏ ꯍꯥꯏꯖꯈꯤꯕ ꯆꯥꯎꯔꯥꯛꯅ ꯆꯍꯤ 450ꯃꯨꯛ ꯆꯪꯉꯦ ꯍꯥꯏꯕꯗꯣ꯫ ꯇꯨꯝꯗꯕꯤꯗ ꯑꯗꯨꯃꯛ ꯂꯩꯕꯗꯨꯗꯤ ꯉꯁꯤꯗꯤ ꯃꯤꯂꯤꯌꯟ ꯃꯤꯂꯤꯌꯟ, ꯇꯣꯟ ꯃꯤꯂꯤꯌꯟ ꯀꯌꯥ ꯀꯌꯥ ꯏꯁꯤꯡꯗ ꯇꯥꯈ꯭ꯔꯒ ꯏꯁꯤꯡꯗ ꯃꯦꯔꯤꯟ ꯂꯥꯏꯐꯇ ꯑꯀꯥꯏꯕ ꯄꯤꯔꯤ ꯃꯌꯥꯝꯁꯦ, ꯃꯁꯤ ꯈꯔ ꯉꯥꯛꯊꯣꯛꯅꯕꯒꯤꯗꯃꯛꯇ ꯑꯩꯈꯣꯏ ꯄꯨꯝꯅꯃꯛ ꯉꯁꯤ ꯃꯥꯂꯦꯝꯒꯤ ꯏꯟꯚꯥꯏꯔꯟꯃꯦꯟ ꯗꯦ ꯂꯥꯛꯄꯒ ꯂꯣꯏꯅꯅ ꯄꯨꯟꯅ ꯋꯥꯁꯛ ꯂꯧꯃꯤꯟꯅꯔꯁꯤ꯫ ꯉꯁꯤꯗꯒꯤ ꯑꯩꯈꯣꯏ ꯄ꯭ꯂꯥꯁꯇꯤꯛ ꯁꯤꯖꯤꯟꯅꯕꯒꯤ ꯆꯥꯡ ꯍꯟꯊꯔꯁꯤ꯫ ꯄ꯭ꯂꯥꯁꯇꯤꯛꯀꯤ ꯃꯍꯨꯠ ꯑꯇꯣꯞꯄ ꯄꯥꯝꯕꯩ ꯑꯃ ꯊꯤꯔꯒ, ꯆꯦꯅꯅꯤ ꯈꯪꯗꯦ, ꯐꯤꯅꯅꯤ ꯈꯪꯗꯦ, ꯑꯇꯣꯞꯄ ꯃꯈꯜꯒꯤ ꯕꯦꯒꯁꯤꯡ ꯁꯤꯖꯤꯟꯅꯔꯒ ꯀꯩꯊꯦꯜ ꯆꯠꯄ ꯃꯇꯝꯗ, ꯄꯣꯠ ꯆꯩ ꯂꯩꯕ ꯃꯇꯝꯗ ꯃꯗꯨ ꯄꯥꯏꯔꯒ ꯆꯠꯃꯤꯟꯅꯔꯁꯤ꯫